الحمد لله، الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. الحمد لله رب العالمين، الرحمن الرحيم. صدق الله العظيم. ꯅꯨꯡꯁꯤꯖꯔꯕ ꯍꯖꯔꯥꯠꯁꯤꯡ, ꯑꯩꯈꯣꯏꯅ ꯀꯨꯔꯥꯅꯦ ꯀꯔꯤꯝꯗ ꯁꯣꯜꯂꯤꯕ ꯁꯨꯔꯦ ꯐꯥꯇꯤꯍꯥ, ꯑꯜꯍꯝꯗꯨꯂꯤꯜꯂꯥꯍꯤ ꯔꯕꯤꯜ ꯑꯥꯂꯃꯤꯟ ꯍꯥꯏꯔꯤꯕ ꯁꯨꯔꯠ ꯑꯁꯤꯒꯤ ꯃꯇꯥꯡꯗ ꯃꯃꯥꯡꯗꯒꯤ ꯑꯩꯈꯣꯏꯅ ꯇꯐꯁꯤꯔ ꯈꯔ ꯈꯔ ꯈꯪꯂꯒ ꯂꯥꯛꯂꯤ꯫ ꯍꯥꯏꯔꯤꯕ ꯁꯨꯔꯠ ꯑꯁꯤꯗ ꯑꯜꯂꯥꯍ ꯇꯕꯥꯔꯛ ꯋ ꯇꯥꯂꯥꯅ ꯑꯩꯈꯣꯏꯗ ꯀꯔꯤ ꯍꯥꯏꯅꯤꯡꯂꯤꯕꯒꯦ ꯑꯃꯗꯤ ꯃꯁꯤꯒꯤ ꯁꯨꯔꯠ ꯑꯁꯤꯗ ꯑꯜꯂꯥꯍꯅ ꯍꯥꯏꯔꯤꯕ ꯋꯥꯍꯩꯁꯤꯡ ꯑꯁꯤꯅ ꯑꯩꯈꯣꯏꯗ ꯀꯔꯤ ꯁꯕꯛ ꯄꯤꯔꯤꯕꯒꯦ ꯍꯥꯏꯕ ꯑꯗꯨꯒꯤ ꯃꯇꯥꯡꯗ ꯑꯩꯈꯣꯏ ꯃꯃꯥꯡꯗꯒꯤ ꯈꯪꯂꯒ ꯂꯥꯛꯂꯤ꯫ ꯉꯁꯤ ꯑꯩꯈꯣꯏꯅ ꯈꯪꯒꯗꯧꯔꯤꯕ ꯑꯁꯤꯅ, ꯁꯨꯔꯠ ꯑꯁꯤꯗ ꯑꯔ-ꯔꯍꯃꯥꯟ ꯑꯔ-ꯔꯍꯤꯝ ꯍꯥꯏꯔꯤꯕ ꯑꯜꯂꯥꯍ ꯇꯥꯂꯥꯅ ꯁꯤꯐꯠ ꯑꯅꯤ ꯕꯌꯥꯟ ꯇꯧꯔꯤꯕ ꯑꯁꯤ, ꯃꯁꯤꯒꯤꯁꯤ ꯑꯜꯂꯥꯍ ꯇꯕꯥꯔꯛ ꯋ ꯇꯥꯂꯥꯒꯤ ꯑꯁꯥꯎꯕ ꯒꯖꯕꯇꯒꯤ ꯑꯜꯂꯥꯍꯒꯤ ꯔꯍꯝ ꯇꯧꯕꯒꯤ ꯁꯤꯐꯠ ꯑꯁꯤꯅ ꯍꯦꯟꯅ ꯋꯥꯡꯉꯤ ꯍꯥꯏꯕꯒꯤ ꯃꯇꯥꯡꯗ ꯃꯃꯥꯡꯗ ꯑꯩꯈꯣꯏꯅ ꯈꯪꯈ꯭ꯔꯦ꯫ ꯃꯈꯥ ꯇꯥꯔꯛꯄꯗ ꯑꯜꯂꯥꯍ ꯇꯕꯥꯔꯛ ꯋ ꯇꯥꯂꯥꯅꯗꯤ ꯕꯟꯗꯥ ꯑꯩꯈꯣꯏꯗ ꯔꯍꯝ ꯇꯧꯔꯤꯑꯕ, ꯑꯗꯨꯛꯀꯤ ꯃꯇꯤꯛ ꯔꯍꯝ ꯇꯧꯔꯤ꯫ ꯀꯌꯥꯝ ꯌꯥꯝꯅ ꯇꯧꯔꯤꯕꯒꯦ ꯍꯥꯏꯕ ꯃꯇꯝꯗ, ꯀꯅꯥꯒꯨꯝꯕ ꯕꯟꯗꯥ ꯑꯃꯅ ꯆꯍꯤ 70 ꯒꯨꯅꯥꯍꯗ ꯃꯄꯨꯟꯁꯤ ꯂꯦꯜꯂꯛꯂꯕ ꯑꯗꯨꯒꯤ ꯃꯇꯨꯡꯗꯁꯨ ꯃꯍꯥꯛꯅ ꯑꯜꯂꯥꯍꯗ ꯑꯃꯨꯛꯇꯪ ꯊꯃꯣꯏ ꯁꯦꯡꯅ "ꯂꯥꯟꯈ꯭ꯔꯦ, ꯀꯣꯛꯄꯤꯌꯨ" ꯍꯥꯏꯖꯔꯕꯗꯤ, ꯃꯗꯨꯕꯨ ꯀꯣꯛꯄꯤꯕ ꯉꯝꯕ ꯃꯄꯨꯅꯤ ꯑꯜꯂꯥꯍ ꯇꯕꯥꯔꯛ ꯋ ꯇꯥꯂꯥꯗꯤ꯫ ꯑꯗꯨꯛꯀꯤ ꯃꯇꯤꯛ ꯔꯍꯝ ꯇꯧꯔꯤ꯫ ꯑꯜꯂꯥꯍꯕꯨ ꯌꯥꯕ ꯃꯤꯁꯨ, ꯑꯜꯂꯥꯍꯕꯨ ꯌꯥꯗꯕ ꯃꯤꯁꯨ, ꯑꯜꯂꯥꯍꯅ ꯍꯥꯏꯕ ꯏꯟꯕ ꯃꯤꯁꯨ, ꯑꯜꯂꯥꯍꯅ ꯍꯥꯏꯕ ꯏꯟꯗꯕ ꯃꯤꯁꯨ, ꯗꯨꯅꯤꯌꯥꯗ ꯑꯜꯂꯥꯍ ꯇꯥꯂꯥꯅ ꯃꯤꯄꯨꯝ ꯈꯨꯗꯤꯡꯃꯛ ꯂꯣꯏꯅꯃꯛ ꯌꯣꯛꯄꯤꯔꯤ, ꯊꯥꯛꯄꯤꯔꯤ꯫ ꯃꯁꯤ ꯑꯜꯂꯥꯍꯒꯤ ꯑꯆꯧꯕ ꯔꯍꯃꯠꯅꯤ꯫ ꯑꯗꯨ ꯑꯜꯂꯥꯍ ꯇꯥꯂꯥꯅꯗꯤ ꯃꯍꯥꯛꯀꯤ ꯕꯟꯗꯥꯗ ꯃꯍꯥꯛꯀꯤ ꯑꯆꯧꯕ ꯔꯍꯃꯠꯀꯤ ꯊꯣꯡ ꯍꯥꯡꯗꯣꯛꯇꯨꯅ ꯔꯍꯝ ꯇꯧꯕꯤꯔꯤ꯫ ꯑꯗꯨꯗꯒꯤ ꯑꯜꯂꯥꯍ ꯃꯁꯥꯃꯛꯅꯁꯨ ꯑꯩꯈꯣꯏꯗ ꯑꯃꯨꯛꯀ ꯀꯔꯤ ꯄꯥꯝꯃꯤ ꯍꯥꯏꯕ ꯃꯇꯝꯗ, ꯑꯩꯈꯣꯏ ꯕꯟꯗꯥ ꯃꯁꯦꯟ ꯑꯇꯣꯞꯄ, ꯍꯥꯏꯕꯗꯤ ꯑꯜꯂꯥꯍꯒꯤ ꯑꯇꯣꯞꯄꯗ ꯂꯩꯔꯤꯕ ꯕꯟꯗꯥ ꯃꯁꯦꯟ, ꯑꯩꯈꯣꯏ ꯃꯁꯦꯟꯒꯤ ꯃꯔꯛꯇ ꯅꯨꯡꯁꯤ ꯆꯥꯟꯅꯅ ꯂꯩꯕ ꯑꯃꯗꯤ ꯑꯦꯛ ꯗꯨꯁꯔꯦꯗ ꯑꯇꯣꯞꯄꯅ ꯑꯇꯣꯞꯄ ꯑꯃꯗ ꯔꯍꯝ ꯇꯧꯕ ꯑꯁꯤꯁꯨ ꯑꯜꯂꯥꯍꯒꯤ ꯑꯆꯧꯕ ꯑꯄꯥꯝꯕꯅꯦꯕ꯫ ꯕꯟꯗꯥ ꯃꯁꯦꯟꯇ ꯅꯠꯇꯅ ꯑꯜꯂꯥꯍꯒꯤ ꯍꯔ ꯃꯈꯂꯨꯛ ꯈꯨꯗꯤꯡꯃꯛꯇ ꯑꯩꯈꯣꯏꯅ ꯔꯍꯝ ꯇꯧꯕ, ꯅꯨꯡꯁꯤꯕꯤꯕ, ꯃꯁꯤ ꯑꯜꯂꯥꯍꯒꯤ ꯑꯆꯧꯕ ꯑꯄꯥꯝꯕꯅꯦꯕ꯫ ꯃꯁꯤꯗ ꯍꯗꯤꯁ ꯑꯃ ꯑꯁꯨꯝꯅ ꯅꯀꯜ ꯇꯧꯕꯤꯔꯤ, ꯃꯗꯨꯗꯤ, "الراحمون يرحمهم الرحمن تبارك وتعالى، ارحم من في الأرض يرحمكم من في السماء." ꯍꯥꯏꯔꯤꯕ ꯍꯗꯤꯁ ꯑꯁꯤꯗ ꯑꯜꯂꯥꯍ ꯇꯕꯥꯔꯛ ꯋ ꯇꯥꯂꯥꯅ ꯍꯥꯏꯕꯤꯔꯤꯑꯕ ꯑꯁꯨꯝꯅ, ꯑꯃꯅ ꯀꯔꯤꯅꯣ? ꯑꯍꯥꯟꯕꯗ, "الراحمون يرحمهم الرحمن", ꯀꯔꯤꯒꯨꯝꯕ ꯅꯈꯣꯏꯅ ꯑꯇꯣꯞꯄꯁꯤꯡꯗ ꯔꯍꯝ ꯇꯧꯕ ꯇꯥꯔꯕꯗꯤ, ꯔꯍꯃꯥꯟꯅꯁꯨ ꯅꯈꯣꯏꯒꯤ ꯅꯊꯛꯇ ꯔꯍꯝ ꯇꯧꯕꯤꯒꯅꯤ꯫ ꯇꯕꯥꯔꯛ ꯋ ꯇꯥꯂꯥ, ꯑꯜꯂꯥꯍ ꯇꯥꯂꯥ ꯃꯁꯥꯃꯛꯅ ꯑꯁꯨꯝꯅ ꯍꯥꯏꯕꯤꯔꯤ, "ارحم من في الأرض", ꯅꯈꯣꯏ ꯖꯃꯤꯟꯗ ꯂꯩꯔꯤꯕꯁꯤꯡ ꯑꯁꯤꯗ ꯔꯍꯝ ꯇꯧ, "يرحمكم من في السماء", ꯅꯈꯣꯏꯒꯤ ꯅꯊꯛꯇ ꯑꯥꯁꯃꯥꯟ ꯋꯥꯂꯥꯅ ꯔꯍꯝ ꯇꯧꯕꯤꯔꯛꯀꯅꯤ ꯍꯥꯏꯅ꯫ ꯇꯣ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯖꯃꯤꯟꯗ ꯂꯩꯕ ꯃꯤꯁꯤꯡꯗ ꯔꯍꯝ ꯇꯧꯕ ꯇꯥꯔꯕꯗꯤ, ꯑꯥꯁꯃꯥꯟ ꯋꯥꯂꯥꯅ ꯅꯈꯣꯏꯒꯤ ꯅꯊꯛꯇ ꯔꯍꯝ ꯇꯧꯒꯅꯤ ꯍꯥꯏꯕ ꯑꯁꯤ ꯍꯥꯏꯔꯒ ꯑꯩꯈꯣꯏꯗ ꯇꯥꯛꯂꯤꯕ ꯑꯁꯤꯗꯤ ꯀꯔꯤꯅꯣ ꯍꯥꯏꯕ ꯃꯇꯝꯗ, ꯑꯜꯂꯥꯍ ꯃꯁꯥꯃꯛꯁꯨ ꯔꯍꯃꯥꯟꯅꯤ, ꯔꯍꯤꯝꯅꯤ꯫ ꯑꯜꯂꯥꯍꯒꯤ ꯑꯁꯥꯎꯕꯗꯒꯤ ꯑꯜꯂꯥꯍꯒꯤ ꯔꯍꯃꯠꯅ ꯈ꯭ꯋꯥꯏꯗꯒꯤ ꯍꯦꯟꯅ ꯌꯥꯝꯃꯤ꯫ ꯑꯗꯨꯅ ꯑꯩꯈꯣꯏꯅꯁꯨ ꯖꯃꯤꯟ ꯋꯥꯂꯥꯁꯤꯡꯗ ꯔꯍꯝ ꯇꯧꯕ ꯇꯥꯔꯕꯗꯤ, ꯑꯥꯁꯃꯥꯟ ꯋꯥꯂꯥꯅ ꯑꯩꯈꯣꯏꯗ ꯔꯍꯝ ꯇꯧꯔꯛꯀꯅꯤ꯫ ꯖꯃꯤꯟ ꯋꯥꯂꯥꯗ ꯔꯍꯝ ꯇꯧꯕ ꯍꯥꯏꯕꯗꯤ, ꯖꯃꯤꯟꯗ ꯂꯩꯔꯤꯕ ꯁꯥꯔꯦ ꯃꯈꯂꯨꯛ ꯈꯨꯗꯤꯡꯃꯛ ꯑꯁꯤꯗ ꯑꯩꯈꯣꯏꯅ ꯔꯍꯝ ꯇꯧꯕ, ꯅꯨꯡꯁꯤꯕꯤꯕ, ꯃꯈꯣꯏꯕꯨ ꯑꯩꯈꯣꯏ ꯃꯁꯦꯟ ꯑꯃꯒ ꯑꯃꯒ ꯈꯠꯅꯕ ꯆꯩꯅꯕ ꯅꯠꯇꯅ, ꯑꯦꯛ ꯗꯨꯁꯔꯦꯒꯤ ꯃꯇꯦꯡ ꯄꯥꯡꯕ, ꯀꯅꯥꯒꯨꯝꯕ ꯃꯤ ꯑꯃ ꯑꯋꯥꯕꯒꯤ ꯍꯥꯂꯠꯇ ꯂꯩꯔꯦ, ꯃꯍꯥꯛꯀꯤ ꯃꯇꯦꯡ ꯄꯥꯡꯕ, ꯁꯤꯔꯤꯐ ꯑꯜꯂꯥꯍ ꯈꯛꯀꯤꯅꯤ ꯈꯜꯂꯒ ꯑꯩꯈꯣꯏꯅ ꯃꯍꯥꯛꯀꯤ ꯃꯇꯦꯡ ꯄꯥꯡꯕ꯫ ꯑꯩꯈꯣꯏꯗꯤ ꯍꯧꯖꯤꯛꯀꯤ ꯗꯨꯅꯤꯌꯥꯗ ꯆꯠꯅꯔꯤꯕ ꯑꯁꯤꯗꯤ ꯃꯇꯂꯕꯤ ꯑꯣꯏꯅ ꯆꯠꯅꯈ꯭ꯔꯦ꯫ ꯃꯍꯥꯛꯅ ꯑꯩꯒꯤ ꯃꯇꯦꯡ ꯄꯥꯡꯉꯛꯑꯗꯤ ꯑꯩꯅꯁꯨ ꯃꯥꯒꯤ ꯃꯇꯦꯡ ꯄꯥꯡꯒꯅꯤ꯫ ꯑꯗꯨꯒ ꯀꯅꯥꯒꯨꯝꯕ ꯃꯤ ꯑꯃꯗ ꯑꯩꯅ ꯃꯇꯦꯡ ꯄꯥꯡꯕ ꯇꯥꯔꯕꯁꯨ, ꯑꯩ ꯑꯍꯥꯟꯕꯗ ꯌꯦꯡꯂꯤꯕꯁꯤ ꯀꯔꯤꯅꯣ? ꯑꯩꯒꯤ ꯑꯋꯥꯕꯗ ꯃꯥ ꯑꯩꯉꯣꯟꯗ ꯃꯇꯦꯡ ꯄꯥꯡꯉꯛꯄ ꯉꯝꯒꯗ꯭ꯔꯥ ꯉꯝꯃꯣꯏꯗ꯭ꯔꯥ ꯍꯥꯏꯕ ꯑꯁꯤ ꯑꯍꯥꯟꯕꯗ ꯌꯦꯡꯉꯤ꯫ ꯑꯗꯨꯒꯤ ꯃꯇꯨꯡꯗ ꯑꯩ ꯃꯥꯒꯤ ꯃꯇꯦꯡ ꯄꯥꯡꯉꯦꯕ꯫ ꯑꯗꯣ ꯀꯅꯥꯒꯨꯝꯕ ꯃꯤ ꯂꯥꯆꯥꯔꯅꯤ, ꯕꯦꯆꯥꯔꯦꯅꯤ, ꯃꯍꯥꯛꯅ ꯑꯩꯉꯣꯟꯗ ꯍꯜꯂꯒ ꯃꯇꯦꯡ ꯄꯥꯡꯉꯛꯄꯒꯤ ꯊꯥꯖꯕ ꯂꯩꯇ꯭ꯔꯦ, ꯑꯗꯨ ꯑꯣꯏꯕ ꯇꯥꯔꯕꯗꯤ ꯃꯥꯒꯤ ꯃꯇꯦꯡ ꯄꯥꯡꯕꯤꯅꯤꯡꯉꯥꯏꯒꯤ ꯀꯅꯥ ꯑꯃ ꯐꯥꯎꯕ ꯂꯩꯇꯦꯕ꯫ ꯑꯗꯨꯗꯤ ꯑꯩꯈꯣꯏꯅ ꯃꯇꯦꯡ ꯄꯥꯡꯂꯤꯕ ꯑꯁꯤꯁꯨ ꯑꯩꯈꯣꯏꯅ ꯑꯁꯕꯥꯕꯇ ꯊꯥꯖꯕ ꯊꯝꯂꯒ ꯃꯥꯅꯁꯨ ꯑꯩꯉꯣꯟꯗ ꯇꯧꯔꯛꯀꯅꯤ ꯍꯥꯏꯕꯒꯤ ꯊꯥꯖꯕꯒꯤ ꯃꯈꯥꯗꯅꯦꯕ ꯑꯩꯈꯣꯏꯅ ꯑꯇꯣꯞꯄ ꯑꯃꯗ ꯃꯇꯦꯡ ꯄꯥꯡꯂꯤꯕꯁꯤꯁꯨ꯫ ꯑꯗꯨꯒ ꯀꯔꯤꯒꯨꯝꯕ ꯑꯗꯨꯒꯤ ꯊꯥꯖꯕꯗꯨ ꯂꯩꯇꯕ ꯇꯥꯔꯕꯗꯤ ꯍꯥꯏꯔꯤꯕ ꯃꯤꯗꯨꯒꯤ ꯃꯇꯦꯡ ꯄꯥꯡꯕꯤꯅꯤꯡꯉꯥꯏ ꯀꯅꯥꯁꯨ ꯂꯩꯇꯦꯕ꯫ ꯁꯤꯗꯤ ꯑꯜꯂꯥꯍ ꯇꯥꯂꯥꯅ ꯍꯥꯏꯔꯤꯕ ꯑꯁꯤꯒꯤ ꯃꯅꯨꯡꯗ ꯆꯟꯗꯦꯕ꯫ ꯁꯤꯗꯤ ꯑꯩꯈꯣꯏꯒꯤ ꯏꯁꯥꯒꯤ ꯑꯄꯥꯝꯕꯗꯒꯤ, ꯃꯉꯣꯟꯗꯒꯤ ꯊꯥꯖꯕ ꯑꯃ ꯂꯩꯕꯗꯒꯤ ꯑꯩꯈꯣꯏꯅ ꯇꯧꯔꯤꯕꯅꯦꯕ꯫ ꯉꯁꯤ ꯍꯧꯖꯤꯛ ꯗꯨꯅꯤꯌꯥꯗ ꯌꯦꯡꯁꯤ, ꯀꯅꯥꯒꯨꯝꯕ ꯃꯤ ꯑꯃ, ꯄꯩꯁꯥ ꯅꯨꯡꯁꯥ ꯄꯥꯏꯕ ꯃꯤ ꯑꯃ ꯑꯋꯥꯕ ꯇꯥꯔꯛꯑꯦ, ꯑꯗꯨ ꯑꯣꯏꯔꯕꯗꯤ ꯃꯍꯥꯛꯉꯣꯟꯗ ꯍꯪꯕꯤꯅꯤꯡꯉꯥꯏꯒꯤ ꯃꯤ ꯃꯌꯥꯝ ꯑꯃ ꯊꯣꯛꯂꯛꯀꯅꯤ꯫ ꯀꯩꯁꯨ ꯂꯩꯇꯕ ꯃꯤꯅꯁꯨ ꯆꯪꯉꯒ "ꯀꯝ ꯇꯧꯔꯝꯃꯣ, ꯀꯔꯤꯅꯣ?" ꯍꯥꯏꯗꯨꯅ ꯂꯣꯏꯅꯃꯛ ꯂꯥꯛꯑ ꯂꯥꯛꯑꯒ ꯍꯪꯒꯅꯤ꯫ ꯑꯗꯨꯒ ꯂꯩꯇ ꯂꯥꯏꯔꯖꯕ, ꯎꯄꯥꯏ ꯂꯩꯖꯗ꯭ꯔꯕ ꯃꯤ ꯑꯃ ꯑꯋꯥꯕ ꯇꯥꯔꯕꯗꯤ ꯃꯍꯥꯛꯉꯣꯟꯗ ꯍꯪꯕꯤꯅꯤꯡꯉꯥꯏꯒꯤ ꯃꯤ 10 ꯁꯨꯅ ꯂꯩꯔꯣꯏꯕ꯫ ꯁꯤꯗꯤ ꯑꯩꯈꯣꯏꯅ ꯍꯪꯂꯤꯕꯗꯨꯁꯨ ꯑꯜꯂꯥꯍꯒꯤꯗꯃꯛꯇ ꯑꯣꯏꯗꯦꯕ꯫ ꯃꯔꯝꯗꯤ ꯄꯩꯁꯥ ꯄꯥꯏꯕ ꯃꯤꯅꯤ, ꯃꯥꯗꯤ ꯀꯧꯕ ꯉꯝꯕ ꯃꯤꯅꯤ, ꯑꯗꯨꯅ ꯃꯍꯥꯛꯉꯣꯟꯒꯤ ꯃꯥꯒꯤ ꯑꯋꯥꯕ ꯃꯇꯝꯗ ꯑꯩꯅ ꯍꯪꯉꯨꯔꯗꯤ ꯑꯩꯒꯤ ꯑꯋꯥꯕ ꯃꯇꯝꯗꯁꯨ ꯃꯥꯅ ꯍꯪꯉꯛꯀꯅꯤ ꯍꯥꯏꯕꯒꯤ ꯊꯥꯖꯕꯗꯅꯦꯕ꯫ ꯑꯗꯨꯒ ꯂꯩꯇ ꯂꯥꯏꯔꯕ ꯎꯄꯥꯏ ꯂꯩꯖꯗꯕ ꯃꯤꯗꯗꯤ ꯀꯅꯥꯝꯇ ꯍꯪꯗ꯭ꯔꯤꯁꯤ ꯑꯩꯅ ꯃꯉꯣꯟꯗ ꯍꯪꯉꯨꯔꯁꯨ ꯃꯥꯅ ꯑꯩꯉꯣꯟꯗ ꯍꯪꯕꯤꯔꯛꯅꯤꯡꯉꯥꯏ ꯂꯩꯇꯦ ꯍꯥꯏꯕꯒꯤ ꯊꯥꯖꯕꯗꯅꯦꯕ ꯑꯩꯈꯣꯏꯅ ꯉꯁꯤ ꯇꯧꯔꯤꯕꯁꯤꯡ ꯑꯁꯤ꯫ ꯇꯣ ꯃꯣꯍꯇꯔꯝ ꯍꯖꯔꯥꯠ, ꯑꯩꯈꯣꯏꯅ ꯇꯧꯔꯤꯕꯁꯤ ꯈ꯭ꯋꯥꯏꯗꯒꯤ ꯑꯔꯥꯟꯕꯅꯤ꯫ ꯑꯩꯈꯣꯏꯅ ꯑꯁꯜ ꯇꯧꯒꯗꯕꯗꯤ ꯀꯔꯤꯅꯣ ꯍꯥꯏꯕ ꯃꯇꯝꯗ, ꯀꯅꯥꯅ ꯃꯥꯅ ꯑꯩꯉꯣꯟꯗ ꯍꯪꯉꯛꯀꯅꯤ ꯅꯠꯇ꯭ꯔꯒ ꯃꯥꯅ ꯑꯩꯉꯣꯟꯗ ꯍꯪꯉꯛꯑꯣꯏ ꯍꯥꯏꯕꯒꯤ ꯀꯣꯏ ꯀꯔꯤꯒꯨꯝꯕ ꯑꯃ ꯐꯥꯎꯕ ꯑꯩꯒꯤ ꯊꯃꯣꯏꯗ ꯂꯩꯇꯕ꯫ ꯕꯁ ꯑꯩꯅ ꯎꯒꯗꯧꯔꯤꯁꯤꯗꯤ ꯀꯔꯤꯅꯣ ꯍꯥꯏꯕ ꯃꯇꯝꯗ, ꯑꯜꯂꯥꯍ ꯇꯥꯂꯥꯒꯤ, ꯍꯧꯖꯤꯛ ꯑꯩꯈꯣꯏꯅ ꯍꯗꯤꯁ ꯑꯃ ꯈꯪꯈ꯭ꯔꯤꯕꯁꯤꯗ, ꯅꯈꯣꯏꯅ ꯖꯃꯤꯟ ꯋꯥꯂꯥꯗ ꯔꯍꯝ ꯇꯧꯕ ꯇꯥꯔꯕꯗꯤ ꯑꯥꯁꯃꯥꯟ ꯋꯥꯂꯥꯅ ꯅꯈꯣꯏꯒꯤ ꯅꯊꯛꯇ ꯔꯍꯝ ꯇꯧꯒꯅꯤ ꯍꯥꯏꯔꯤꯕ ꯑꯁꯦ, ꯃꯁꯤꯒꯤ ꯊꯥꯖꯕ ꯑꯩꯈꯣꯏꯒꯤ ꯊꯃꯣꯏꯗ ꯑꯍꯥꯟꯕ ꯂꯩꯕ ꯇꯥꯔꯦ꯫ ꯑꯗꯨꯅ ꯀꯅꯥꯒꯨꯝꯕ ꯑꯋꯥꯕ ꯑꯃ ꯇꯥꯔꯛꯑꯦ, ꯃꯥꯁꯤ ꯂꯩꯇ ꯂꯥꯏꯔꯕ ꯑꯣꯏꯒꯦꯔꯥ, ꯏꯅꯥꯛ ꯈꯨꯟꯕ ꯑꯣꯏꯒꯦꯔꯥ, ꯃꯍꯥꯛꯀꯤ ꯑꯩꯉꯣꯟꯗ ꯍꯜꯂꯒ ꯍꯪꯉꯛꯀꯅꯤ ꯍꯪꯉꯛꯑꯣꯏ ꯍꯥꯏꯕ ꯑꯁꯤ ꯀꯔꯤꯝ ꯐꯥꯎꯕ ꯅꯠꯇꯕꯤꯗ, ꯑꯩꯅ ꯃꯈꯣꯏꯗ ꯔꯍꯝ ꯇꯧꯕ ꯇꯥꯔꯦ꯫ ꯑꯗꯨ ꯑꯣꯏꯕ ꯇꯥꯔꯒꯗꯤ ꯑꯁꯃꯥꯟ ꯋꯥꯂꯥꯅ ꯑꯩꯉꯣꯟꯗ ꯔꯍꯝ ꯇꯧꯔꯛꯀꯅꯤ ꯍꯥꯏꯕ ꯑꯁꯤꯒꯤ ꯊꯥꯖꯕꯒꯤ ꯁꯥꯠꯇ ꯑꯩꯈꯣꯏꯅ ꯊꯕꯛ ꯇꯧꯕ ꯇꯥꯏꯌꯦꯕ꯫ ꯑꯗꯨ ꯅꯠꯇꯕꯤꯗ ꯑꯩꯈꯣꯏꯗꯤ ꯑꯁꯕꯥꯕ ꯌꯦꯡꯉꯒ ꯃꯥꯅ ꯑꯗꯨ ꯇꯧꯔꯗꯤ ꯑꯩꯅ ꯑꯗꯨ ꯇꯧꯕ, ꯑꯩꯒꯤ ꯑꯋꯥꯕꯗ ꯃꯥꯅ ꯍꯪꯉꯛꯈꯤꯗꯦ, ꯑꯗꯨꯅ ꯑꯩꯅꯁꯨ ꯃꯉꯣꯟꯗ ꯍꯪꯉꯣꯏ ꯍꯥꯏꯕꯅꯆꯤꯡꯕ ꯑꯁꯤꯁꯤꯡ ꯑꯁꯤꯗꯤ ꯗꯨꯅꯤꯌꯥꯒꯤ ꯆꯠꯅꯕꯤꯅꯤ, ꯆꯣꯆꯤꯂꯦꯅꯤ꯫ ꯁꯤꯒꯤꯁꯤ ꯅꯠꯇꯦ ꯑꯜꯂꯥꯍꯅ ꯍꯥꯏꯔꯤꯕ ꯑꯁꯤꯗꯤ꯫ ꯑꯜꯂꯥꯍꯅ ꯍꯥꯏꯔꯤꯕꯁꯤꯗꯤ, ꯅꯈꯣꯏ ꯃꯥꯅ ꯇꯧꯔꯛꯀꯅꯤ ꯇꯧꯔꯛꯑꯣꯏ ꯍꯥꯏꯕ ꯑꯝꯇ ꯌꯦꯡꯉꯨꯅꯨ꯫ ꯅꯈꯣꯏꯅ ꯀꯔꯤꯒꯨꯝꯕ ꯑꯇꯣꯞꯄꯗ, ꯃꯈꯂꯨꯛꯇ ꯔꯍꯝ ꯇꯧꯕ ꯇꯥꯔꯕꯗꯤ ꯑꯩꯅ ꯅꯪꯒꯤ ꯅꯊꯛꯇ ꯔꯍꯝ ꯇꯧꯒꯅꯤ ꯍꯥꯏꯕ ꯑꯁꯤꯅꯦꯕ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯑꯩꯈꯣꯏꯗ ꯍꯥꯏꯔꯨꯕ ꯅꯥꯏꯔꯨꯕ ꯅꯥꯏꯗꯅ, ꯅꯤꯔꯨꯕ ꯀꯔꯤꯒꯨꯝꯕ ꯑꯃ ꯐꯥꯎꯕ ꯍꯥꯏꯖꯔꯨꯕ ꯅꯥꯏꯗꯅ, ꯑꯜꯂꯥꯍ ꯇꯥꯂꯥꯅ ꯑꯩꯈꯣꯏꯗ ꯃꯁꯤꯡ ꯊꯤꯉꯝꯗ꯭ꯔꯕ ꯅꯤꯌꯥꯃꯠ ꯀꯌꯥ ꯄꯤꯔꯤꯑꯕ꯫ ꯍꯥꯏꯔꯤꯕ ꯅꯤꯌꯥꯃꯠꯁꯤꯡ ꯑꯁꯤ ꯄꯤꯔꯕ ꯃꯇꯨꯡꯗꯁꯨ ꯑꯜꯂꯥꯍꯅ ꯑꯩꯈꯣꯏꯒꯤ ꯏꯊꯛꯇ ꯑꯃꯨꯛꯀꯁꯨ ꯔꯍꯝ ꯇꯧꯔꯤꯑꯕ꯫ ꯑꯩꯈꯣꯏꯅ ꯑꯜꯂꯥꯍꯗ ꯀꯔꯤꯁꯨ ꯑꯩꯈꯣꯏ ꯃꯤꯠ ꯄꯥꯜꯍꯟꯕꯤꯔꯛꯎ, ꯑꯩꯈꯣꯏ ꯈꯣꯡ ꯄꯥꯟꯕꯤꯔꯛꯎ, ꯑꯩꯈꯣꯏ ꯂꯣꯟ ꯊꯣꯛꯍꯟꯕꯤꯔꯛꯎ ꯍꯥꯏꯕꯅꯆꯤꯡꯕ ꯀꯣꯏ ꯔꯤꯀ꯭ꯋꯦꯁ ꯑꯃ ꯇꯧꯔꯝꯕ ꯅꯠꯇꯦ꯫ ꯑꯗꯨꯕꯨ ꯑꯜꯂꯥꯍ ꯇꯥꯂꯥꯅ ꯃꯁꯥꯅ ꯑꯩꯈꯣꯏꯗ ꯄꯤꯊꯣꯔꯛꯑꯕ, ꯄꯤꯔꯛꯑꯕ ꯃꯇꯨꯡꯁꯤꯗꯁꯨ ꯑꯃꯨꯛꯀ ꯑꯜꯂꯥꯍꯅ ꯑꯩꯈꯣꯏꯗ ꯔꯍꯝ ꯇꯧꯔꯤꯑꯕ꯫ ꯍꯥꯏꯔꯤꯕ ꯔꯍꯝ ꯇꯧꯔꯤꯕ ꯃꯄꯨꯗꯣ ꯑꯗꯨꯅ ꯑꯩꯈꯣꯏꯗ ꯍꯨꯀꯝ ꯄꯤꯔꯤ, ꯅꯈꯣꯏ ꯃꯁꯦꯟꯒꯤ ꯃꯔꯛꯇ ꯅꯈꯣꯏꯅ ꯔꯍꯝ ꯇꯧꯕ ꯇꯥꯔꯒꯗꯤ ꯑꯩꯅ ꯅꯈꯣꯏꯒꯤ ꯅꯊꯛꯇ ꯑꯃꯨꯛꯀ ꯔꯍꯝ ꯇꯧꯔꯛꯀꯅꯤ ꯁꯤꯅꯤ꯫ ꯑꯜꯂꯥꯍ ꯇꯥꯂꯥꯅ ꯃꯈꯂꯨꯛꯇ, ꯑꯜꯂꯥꯍꯒꯤ ꯃꯈꯂꯨꯛꯁꯤꯡꯗ ꯔꯍꯝ ꯇꯧꯕꯒꯤꯗꯃꯛꯇ ꯀꯅꯥ ꯀꯅꯥꯒꯨꯝꯕ ꯃꯤꯑꯣꯏ ꯀꯌꯥ ꯑꯜꯂꯥꯍꯅ ꯃꯒꯐꯤꯔꯠ ꯇꯧꯕꯤꯈꯤꯕꯒꯤ ꯋꯥꯔꯤ ꯀꯌꯥ ꯑꯃ ꯂꯩꯈ꯭ꯔꯦ꯫ ꯈꯨꯗꯝ ꯑꯣꯏꯅ ꯍꯥꯏꯔꯕꯗ, ꯀꯅꯥꯒꯨꯝꯕ ꯅꯨꯄꯤ ꯑꯃ, ꯖꯥꯅꯤ ꯅꯨꯄꯤ, ꯖꯤꯅꯥ ꯇꯧꯔꯒ ꯃꯄꯨꯟꯁꯤ ꯂꯦꯟꯕꯤ ꯅꯨꯄꯤ ꯑꯃ, ꯃꯍꯥꯛꯅ ꯍꯨꯏ ꯑꯃ ꯏꯁꯤꯡ ꯈꯧꯔꯥꯡꯗꯨꯅ ꯂꯩꯕ ꯑꯗꯨꯒꯤꯗꯨ ꯏꯁꯤꯡ ꯄꯤꯊꯛꯄꯒꯤꯗꯃꯛꯇ ꯑꯜꯂꯥꯍ ꯇꯥꯂꯥꯅ ꯃꯍꯥꯛꯀꯤ ꯃꯒꯐꯤꯔꯠ ꯇꯧꯕꯤꯈꯤꯑꯕ꯫ ꯑꯗꯨꯅ ꯑꯩꯈꯣꯏꯅꯁꯨ ꯑꯜꯂꯥꯍꯒꯤ ꯃꯈꯂꯨꯛꯁꯤꯡ ꯈꯨꯗꯤꯡꯃꯛ, ꯏꯟꯁꯥꯟꯇ ꯅꯠꯇꯅ ꯁꯥ ꯁꯟ ꯂꯩꯔꯤꯕ ꯈꯨꯗꯤꯡꯃꯛ ꯑꯁꯤꯗ ꯑꯜꯂꯥꯍꯒꯤ ꯔꯍꯃꯥꯟ ꯍꯥꯏꯔꯤꯕ ꯁꯤꯐꯠ ꯑꯁꯤꯒꯤ ꯑꯩꯈꯣꯏꯅ ꯏꯈꯇꯤꯌꯥꯔ ꯇꯧꯕ ꯇꯥꯔꯕ, ꯃꯈꯣꯏꯁꯤꯡꯗ ꯔꯍꯝ ꯇꯧꯕ ꯇꯥꯔꯕ, ꯀꯅꯥꯒꯨꯝꯕ ꯁꯥ, ꯍꯨꯏ ꯅꯠꯇ꯭ꯔꯒ ꯁꯟ ꯅꯠꯇ꯭ꯔꯒ ꯍꯧꯗꯣꯡ ꯅꯠꯇ꯭ꯔꯒ ꯑꯋꯥꯕꯒꯤ ꯍꯥꯂꯠꯇ ꯎꯕꯗ ꯃꯈꯣꯏꯒꯤ ꯃꯇꯦꯡ ꯄꯥꯡꯖꯜꯂꯝꯕ, ꯅꯠꯇ꯭ꯔꯒ ꯑꯩꯈꯣꯏꯒꯤ ꯚꯥꯏ ꯃꯁꯦꯟ ꯃꯣꯃꯤꯟ ꯃꯨꯁꯜꯃꯥꯟꯁꯤꯡꯗ, ꯑꯇꯣꯞꯄ ꯀꯥꯐꯤꯔꯗ ꯐꯥꯎꯕ ꯖꯣ ꯚꯤ ꯑꯋꯥꯕ ꯇꯥꯔꯛꯄ ꯃꯇꯝꯗ ꯑꯩꯈꯣꯏꯅ ꯃꯈꯣꯏꯒꯤ ꯃꯇꯦꯡ ꯄꯥꯡꯕꯤꯔꯝꯂꯕ, ꯁꯤꯔꯐ ꯁꯤꯒꯤ ꯅꯤꯌꯠꯇ ꯑꯜꯂꯥꯍ ꯇꯥꯂꯥꯅ ꯑꯩꯈꯣꯏꯗ ꯍꯨꯀꯝ ꯄꯤꯔꯤ꯫ ꯑꯗꯨꯅ ꯑꯩꯈꯣꯏ ꯃꯍꯥꯛꯀꯤ ꯃꯇꯦꯡ ꯄꯥꯡꯂꯤꯕꯅꯤ꯫ ꯃꯍꯥꯛꯅ ꯑꯩꯈꯣꯏꯗ ꯄꯥꯡꯉꯛꯄ ꯄꯥꯡꯉꯛꯇꯕꯗꯣ ꯑꯝꯇ ꯌꯦꯡꯗꯕꯤꯗ ꯑꯜꯂꯥꯍꯒꯤꯗꯃꯛꯇ ꯇꯧꯔꯝꯕ ꯑꯗꯨꯒꯤ ꯑꯣꯏꯇꯥꯔꯒꯗꯤ ꯑꯜꯂꯥꯍ ꯇꯥꯂꯥꯅ ꯑꯩꯈꯣꯏꯒꯤ ꯑꯋꯥꯕ ꯃꯇꯝꯗ ꯁꯨꯡꯁꯣꯏ ꯁꯣꯏꯗꯅ ꯑꯩꯈꯣꯏꯒꯤ ꯃꯇꯦꯡ ꯄꯥꯡꯉꯛꯀꯅꯦꯕ꯫ ꯑꯩꯈꯣꯏꯅꯗꯤ ꯃꯤꯉꯣꯟꯗ ꯊꯥꯖꯕ ꯊꯝꯂꯒ ꯃꯇꯦꯡ ꯄꯥꯡꯕ ꯇꯥꯔꯒꯗꯤ, ꯍꯥꯏꯔꯤꯕ ꯃꯤꯗꯨꯅ ꯑꯩꯈꯣꯏꯗ ꯑꯣꯟꯁꯤꯜꯂ ꯃꯇꯦꯡ ꯄꯥꯡꯉꯛꯇꯕ ꯃꯇꯝꯗ, ꯑꯩꯅ ꯄꯥꯡꯈ꯭ꯔꯤꯕ ꯃꯇꯦꯡꯁꯤꯡꯗꯨ ꯂꯣꯏꯅ ꯃꯥꯡꯍꯜꯂꯦꯕ ꯑꯩꯈꯣꯏꯗꯤ꯫ ꯀꯔꯤ ꯍꯥꯏꯔꯒ, ꯑꯩꯅꯗꯤ ꯃꯥꯒꯤ ꯑꯗꯨ ꯇꯧꯕ ꯀꯥꯟꯗ ꯑꯗꯨ ꯇꯧꯕꯤꯈꯤꯃꯤ, ꯑꯗꯨ ꯃꯥꯅꯗꯤ ꯑꯩꯒꯤ ꯎꯕꯤꯗ꯭ꯔꯦꯅ꯫ ꯃꯥꯅ ꯑꯩꯈꯣꯏꯒꯤ ꯎꯕꯤꯔꯛꯄ ꯎꯕꯤꯔꯛꯇꯕ ꯊꯤꯔꯨꯅꯣꯕ꯫ ꯑꯩꯅ ꯄꯥꯡꯉꯤꯗꯨ ꯈꯛꯇ ꯊꯃꯣꯏ ꯁꯦꯡꯅ ꯄꯥꯡꯈꯣ, ꯏꯟꯁꯥꯜꯂꯥ ꯑꯁꯃꯥꯟ ꯋꯥꯂꯥ ꯑꯩꯈꯣꯏꯒꯤ ꯏꯊꯛꯇ ꯁꯣꯏꯗꯅ ꯔꯍꯝ ꯇꯧꯔꯛꯀꯅꯦꯕ꯫ ꯁꯤꯅ ꯔꯍꯝꯒꯤ ꯃꯥꯝꯂꯥꯅꯤ, ꯔꯍꯃꯠꯀꯤ ꯃꯥꯝꯂꯥꯅꯤ, ꯔꯍꯝ ꯇꯧꯕꯅꯤ꯫ ꯔꯍꯃꯠ ꯇꯧꯕ, ꯔꯍꯝ ꯇꯧꯕ ꯍꯥꯏꯔꯤꯁꯤꯗꯤ ꯑꯩꯒꯤ ꯖꯥꯇꯤꯗꯒꯤ ꯀꯅꯥꯒꯨꯝꯕ ꯃꯤꯑꯣꯏ ꯅꯠꯇ꯭ꯔꯒꯅ ꯀꯅꯥꯒꯨꯝꯕ ꯁꯥ ꯁꯟ ꯅꯠꯇ꯭ꯔꯒ ꯑꯜꯂꯥꯍꯒꯤ ꯂꯩꯔꯤꯕ ꯃꯈꯂꯨꯛ ꯈꯨꯗꯤꯡꯃꯛꯁꯤꯗ ꯀꯤꯁꯤ ꯃꯈꯂꯨꯛ ꯑꯃꯗ ꯑꯐꯕ ꯌꯧꯍꯟꯕ, ꯃꯥꯕꯨ ꯑꯃꯥꯡꯕ ꯊꯣꯛꯍꯟꯕ ꯅꯠꯇꯕ, ꯑꯐꯕ ꯌꯧꯍꯟꯕ, ꯑꯩꯒꯤ ꯃꯥꯏꯀꯩꯗꯒꯤ ꯃꯉꯣꯟꯗ ꯅꯐꯥ ꯑꯃ, ꯁꯦꯟꯗꯣꯡ ꯑꯃ ꯌꯧꯍꯟꯕ, ꯑꯗꯨꯗꯨꯅꯦꯕ ꯔꯍꯝ ꯇꯧꯕ ꯍꯥꯏꯔꯤꯁꯦ꯫ ꯑꯗꯨꯒꯤ ꯕꯔꯑꯛꯁꯇ ꯂꯩꯔꯤꯕ ꯄꯣꯠꯁꯤꯗꯤ ꯑꯆꯧꯕ ꯒꯨꯅꯥꯅꯦꯕ꯫ ꯑꯗꯨꯒꯤ ꯕꯔꯑꯛꯁꯇ, ꯑꯗꯨꯒꯤ ꯑꯣꯟ ꯇꯩꯅꯕꯗ ꯂꯩꯔꯤꯕꯗꯤ ꯀꯔꯤꯅꯣ? ꯑꯩꯅ ꯃꯤꯉꯣꯟꯗꯨꯗ, ꯃꯉꯣꯟꯗ ꯑꯐꯕ ꯌꯧꯍꯟꯕ ꯉꯝꯗ꯭ꯔꯦꯕ, ꯃꯉꯣꯟꯗ ꯑꯩꯅ ꯃꯇꯦꯡ ꯄꯥꯡꯕ ꯉꯝꯗ꯭ꯔꯦꯕ, ꯑꯗꯨꯗꯤ ꯆꯂꯣ, ꯑꯩꯒꯤ ꯒꯨꯅꯥꯗꯤ ꯑꯣꯏꯔꯣꯏꯕ, ꯑꯩ ꯉꯝꯖꯗꯕꯗꯒꯤ ꯃꯇꯦꯡ ꯄꯥꯡꯗꯕꯅꯦꯕ꯫ ꯑꯗꯨꯒ ꯑꯩꯈꯣꯏꯗꯤ ꯃꯇꯦꯡ ꯄꯥꯡꯕꯗꯨꯗꯤ ꯂꯥꯏꯔꯗꯅ, ꯃꯍꯥꯛꯉꯣꯟꯗ ꯑꯋꯥꯕ ꯄꯣꯟꯆꯥꯏꯅꯤꯡꯉꯥꯏꯒꯤ, ꯃꯉꯣꯟꯗ ꯑꯋꯥꯕ ꯌꯧꯍꯟꯅꯤꯡꯉꯥꯏꯒꯤ ꯇꯧꯔꯤꯕꯁꯤꯡꯁꯦ, ꯁꯤꯁꯤꯗꯤ ꯑꯆꯧꯕ ꯒꯨꯅꯥꯅꯦꯕ꯫ ꯑꯜꯂꯥꯍ ꯇꯕꯥꯔꯛ ꯋ ꯇꯥꯂꯥꯒꯤ ꯍꯛ ꯑꯃ, ꯕꯟꯗꯥꯒꯤ ꯍꯛ ꯑꯃ, ꯏꯟꯁꯥꯟ ꯃꯤꯑꯣꯏꯕꯗ ꯂꯩꯔꯤꯕꯁꯤ꯫ ꯍꯨꯀꯨꯀꯨꯜꯂꯥꯍ ꯍꯥꯏꯕ ꯑꯃ, ꯍꯨꯀꯨꯀꯨꯜ ꯏꯕꯥꯗ ꯍꯥꯏꯕ ꯑꯃ꯫ ꯍꯨꯀꯨꯀꯨꯜꯂꯥꯍ, ꯑꯜꯂꯥꯍꯒꯤ ꯍꯛ꯫ ꯑꯜꯂꯥꯍꯒꯤ ꯍꯛꯇꯤ ꯀꯔꯤꯅꯣ? ꯑꯜꯂꯥꯍꯒꯤ ꯍꯨꯀꯝꯁꯤꯡ ꯃꯁꯥ ꯃꯁꯥꯒꯤ ꯃꯐꯝꯗ ꯄꯥꯡꯊꯣꯛꯂꯤꯕꯁꯤꯡ ꯑꯁꯦ, ꯃꯁꯤꯅ ꯑꯜꯂꯥꯍꯒꯤ ꯍꯛꯅꯦꯕ, ꯍꯨꯀꯨꯀꯨꯜꯂꯥꯍ꯫ ꯑꯗꯨꯒ ꯍꯨꯀꯨꯀꯨꯜ ꯏꯕꯥꯗ ꯍꯥꯏꯕꯗꯤ ꯕꯟꯗꯥꯒꯤ ꯍꯛꯁꯨ ꯑꯩꯈꯣꯏꯗ ꯂꯩꯔꯤꯑꯕ꯫ ꯀꯅꯥꯒꯨꯝꯕ ꯃꯤ ꯑꯃ ꯑꯩꯅ ꯅꯥꯍꯛ ꯃꯉꯣꯟꯗ ꯄꯔꯦꯁꯥꯟ ꯇꯧꯈꯤꯕ ꯇꯥꯔꯕ, ꯅꯥꯍꯛ ꯃꯉꯣꯟꯗ ꯑꯋꯥꯕ ꯄꯤꯈꯤꯕ ꯇꯥꯔꯕ, ꯅꯠꯇ꯭ꯔꯒꯅ ꯃꯍꯥꯛꯉꯣꯟꯗ ꯁꯤꯔꯤꯐ ꯃꯉꯣꯟꯗ ꯑꯩꯅ ꯆꯤꯟ ꯈꯛꯇ ꯊꯤꯈꯤꯕ ꯇꯥꯔꯕꯁꯨ, ꯃꯗꯨꯒꯤꯗꯨꯒꯤ ꯍꯌꯦꯡ ꯀꯌꯥꯃꯠꯀꯤ ꯅꯨꯃꯤꯠꯇ ꯕꯗꯂꯥ ꯂꯧꯍꯟꯒꯗꯧꯔꯤꯑꯕ ꯑꯜꯂꯥꯍ ꯇꯥꯂꯥ꯫ ꯑꯜꯂꯥꯍꯒꯤ ꯍꯛ, ꯍꯨꯀꯨꯀꯨꯜꯂꯥꯍꯗ ꯑꯜꯂꯥꯍ ꯇꯥꯂꯥꯅ ꯂꯣꯏꯅꯃꯛ ꯀꯣꯛꯊꯣꯛꯀꯦ ꯍꯥꯏꯔꯕꯁꯨ ꯃꯍꯥꯛꯀꯤ ꯃꯈꯨꯠꯇ ꯂꯩ, ꯂꯣꯏꯅꯃꯛ ꯀꯣꯛꯄꯤꯕ ꯉꯝꯃꯤ, ꯂꯣꯏꯅꯃꯛ ꯇꯧꯕ ꯉꯝꯃꯤ꯫ ꯑꯜꯂꯥꯍ ꯇꯥꯂꯥꯅ ꯃꯍꯥꯛꯀꯤ ꯍꯛꯁꯤꯡꯗꯤ ꯃꯍꯥꯛꯅ ꯄꯥꯝꯕ ꯃꯤꯁꯤꯡꯗ ꯂꯣꯏꯅꯃꯛ ꯀꯣꯛꯊꯣꯛꯄ ꯉꯝꯃꯤ꯫ ꯑꯗꯨꯗꯨꯒ ꯍꯨꯀꯨꯀꯨꯜ ꯏꯕꯥꯗ, ꯑꯩꯈꯣꯏ ꯃꯁꯦꯟꯒꯤ ꯃꯔꯛꯇ ꯂꯩꯅꯈ꯭ꯔꯤꯕ ꯅꯨꯡꯉꯥꯏꯇꯕ ꯅꯠꯇ꯭ꯔꯒꯅ ꯑꯩꯈꯣꯏ ꯃꯁꯦꯟꯒꯤ ꯃꯔꯛꯇ ꯄꯦꯟꯅꯈꯤꯗꯕꯁꯤꯡ ꯑꯁꯦ, ꯃꯁꯤꯒꯤꯁꯤꯗꯤ ꯑꯜꯂꯥꯍ ꯇꯥꯂꯥꯅ ꯀꯣꯛꯄꯤꯔꯣꯏ ꯍꯥꯏꯔꯤꯑꯕ꯫ ꯃꯁꯤ ꯑꯜꯂꯥꯍꯅ ꯀꯣꯛꯄꯤꯕ ꯉꯝꯗꯕꯗꯤ ꯅꯠꯇꯦ, ꯂꯣꯏꯅꯃꯛ ꯀꯣꯛꯄꯤꯕ ꯉꯝꯃꯤ꯫ ꯀꯣꯛꯄꯤꯒꯦ ꯍꯥꯏꯕ ꯃꯤꯒꯤꯗꯃꯛꯇꯗꯤ ꯑꯜꯂꯥꯍꯅ ꯀꯣꯛꯄꯤꯈꯤꯕꯁꯨ ꯌꯥꯏ꯫ ꯑꯗꯨꯒ ꯑꯜꯂꯥꯍ ꯇꯥꯂꯥꯅ ꯑꯌꯥꯝꯕꯒꯤ ꯁꯔꯨꯛꯇꯤ ꯀꯣꯛꯄꯤꯔꯣꯏꯗꯧꯔꯤꯑꯕ꯫ ꯀꯅꯥꯒꯨꯝꯕ ꯕꯟꯗꯥ ꯑꯃ ꯀꯌꯥꯃꯠꯀꯤ ꯅꯨꯃꯤꯠꯇ ꯂꯥꯛꯀꯅꯤ, ꯅꯦꯀꯤ ꯃꯌꯥꯝ ꯑꯃ ꯄꯨꯔꯒ ꯂꯥꯛꯀꯅꯤ꯫ ꯑꯜꯂꯥꯍꯒꯤ ꯃꯃꯥꯡꯗ ꯃꯍꯥꯛꯅ ꯂꯦꯞꯄ ꯃꯇꯝꯗ ꯃꯍꯥꯛꯀꯤ ꯅꯦꯀꯤ ꯉꯥꯛꯇ ꯑꯣꯏꯒꯅꯤ, ꯅꯦꯀꯤ ꯃꯌꯥꯝ ꯑꯃ ꯄꯨꯔ ꯂꯥꯛꯀꯅꯤ꯫ ꯑꯗꯨꯒ ꯃꯍꯥꯛ ꯑꯁꯤ ꯂꯦꯞꯍꯜꯂꯒ ꯑꯜꯂꯥꯍ ꯇꯥꯂꯥꯅ ꯍꯥꯏꯒꯅꯤ, "ꯂꯥꯛꯑꯣ, ꯅꯈꯣꯏꯁꯤꯡꯒꯤ ꯃꯅꯨꯡꯗ ꯃꯉꯣꯟꯗ ꯇꯣꯟꯈꯤꯕ, ꯂꯟꯗꯣꯟ ꯇꯣꯟꯈꯤꯕ, ꯃꯍꯥꯛꯉꯣꯟꯗ ꯅꯨꯡꯉꯥꯏꯈꯤꯗꯕ, ꯃꯍꯥꯛꯅ ꯑꯋꯥꯕ ꯄꯤꯔꯝꯕ ꯈꯨꯗꯤꯡꯃꯛꯁꯤꯡꯗꯣ ꯅꯈꯣꯏꯒꯤ ꯕꯗꯂꯥ ꯂꯧꯔꯨꯔꯣ ꯂꯥꯛꯑꯣꯅ" ꯍꯥꯏꯕ ꯃꯇꯝꯗ, ꯃꯊꯪ ꯃꯊꯪ ꯂꯥꯛꯑꯒ ꯀꯅꯥꯒꯨꯝꯕ ꯃꯤꯅ "ꯑꯩ ꯃꯉꯣꯟꯗ ꯑꯩꯒꯤ ꯂꯨꯄꯥ ꯑꯗꯨꯛ ꯂꯩꯈꯤꯕꯒꯤ ꯅꯦꯀꯤ ꯂꯧꯈ꯭ꯔꯅꯤ", ꯀꯅꯥꯒꯨꯝꯕ ꯃꯤꯅ "ꯃꯥꯅ ꯑꯩꯉꯣꯟꯗ ꯐꯨꯔꯝꯕꯒꯤ, ꯃꯥꯅ ꯑꯩꯉꯣꯟꯗ ꯑꯋꯥꯕ ꯄꯤꯔꯝꯕꯒꯤ, ꯃꯥꯅ ꯑꯩꯉꯣꯟꯗ ꯃꯆꯤꯟ ꯊꯤꯔꯝꯕꯒꯤ" ꯍꯥꯏꯕꯅꯆꯤꯡꯕ ꯃꯊꯪ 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 ꯂꯥꯛꯑꯒ ꯃꯈꯣꯏꯒꯤ ꯂꯩꯈ꯭ꯔꯤꯕ ꯅꯨꯡꯉꯥꯏꯇꯕꯁꯤꯡ ꯑꯃꯗꯤ ꯃꯈꯣꯏꯒꯤ ꯍꯛꯁꯤꯡꯗꯣ ꯂꯧꯊꯣꯛꯈꯤꯕ ꯃꯇꯝꯗ ꯃꯍꯥꯛꯉꯣꯟꯗ ꯅꯦꯀꯤ ꯑꯃ ꯐꯥꯎꯕ ꯂꯩꯍꯧꯔꯔꯣꯏ꯫ ꯅꯦꯀꯤ ꯑꯝꯇ ꯂꯩꯍꯧꯗꯕꯗꯩꯗꯤ ꯂꯧꯒꯗꯕꯁꯤꯡꯅ ꯋꯥꯠꯂꯤ꯫ ꯑꯗꯣ ꯑꯃꯨꯛ ꯍꯥꯏꯒꯅꯤ, "ꯑꯜꯂꯥꯍ, ꯃꯉꯣꯟꯗꯗꯤ ꯅꯦꯀꯤ ꯑꯝꯇ ꯌꯥꯎꯗ꯭ꯔꯦ, ꯑꯩꯈꯣꯏꯒꯤ ꯂꯧꯒꯗꯕꯗꯤ ꯋꯥꯠꯂꯤ" ꯍꯥꯏꯒꯅꯤ꯫ ꯑꯜꯂꯥꯍ ꯇꯥꯂꯥꯅ ꯍꯥꯏꯒꯅꯤ, "ꯅꯈꯣꯏꯒꯤ ꯒꯨꯅꯥꯁꯤꯡꯗꯨ ꯃꯉꯣꯟꯗ ꯍꯥꯞꯆꯤꯜꯂꯝꯃꯣꯅ" ꯍꯥꯏꯒꯅꯤ꯫ ꯑꯗꯣ ꯑꯩꯈꯣꯏꯅ ꯗꯨꯅꯤꯌꯥꯗ ꯂꯩꯔꯤꯉꯩꯗ ꯑꯐꯕ ꯑꯃꯜꯗꯤ ꯃꯌꯥꯝ ꯑꯃ ꯇꯧꯔꯒ ꯄꯨꯔ ꯆꯠꯂꯦ, ꯑꯗꯨꯒ ꯑꯩꯅ ꯃꯔꯝ ꯑꯣꯏꯔꯒ ꯃꯤꯉꯣꯟꯗ ꯑꯋꯥꯕ ꯃꯌꯥꯝ ꯑꯃ ꯄꯤꯔꯝꯃꯦ, ꯀꯅꯥꯒꯨꯝꯕꯒꯤ ꯍꯛ ꯃꯇꯥꯏꯔꯦ, ꯀꯅꯥꯒꯨꯝꯕꯗ ꯑꯋꯥꯕ ꯄꯤꯔꯝꯃꯦ, ꯀꯅꯥꯒꯨꯝꯕꯗ ꯑꯣꯏꯗꯕ ꯍꯥꯏꯖꯤꯜꯂꯝꯃꯦ, ꯀꯅꯥꯒꯨꯝꯕ ꯈꯠꯅꯍꯜꯂꯝꯃꯦ, ꯑꯩꯅ ꯃꯔꯝ ꯑꯣꯏꯔꯒ ꯑꯜꯂꯥꯍꯒꯤ ꯃꯈꯂꯨꯛꯁꯤꯡꯗ ꯑꯋꯥꯕ ꯄꯤꯔꯝꯕ ꯇꯥꯔꯕꯗꯤ, ꯑꯩꯅ ꯄꯨꯔ ꯆꯠꯂꯤꯕ ꯅꯦꯀꯤ ꯃꯌꯥꯝꯗꯣ, ꯑꯗꯨꯁꯤꯡꯗꯨ ꯂꯣꯏꯅꯃꯛ ꯍꯜꯂꯒ ꯀꯌꯥꯃꯠꯀꯤ ꯅꯨꯃꯤꯠꯇ ꯑꯩꯈꯣꯏꯗꯒꯤ ꯂꯧꯊꯣꯛꯈꯤꯒꯅꯦꯕ꯫ ꯑꯗꯨꯅ ꯑꯩꯈꯣꯏ ꯑꯜꯂꯥꯍꯒꯤ ꯍꯛꯁꯤꯡ ꯑꯁꯤ ꯃꯄꯨꯡ ꯐꯥꯅ ꯄꯥꯡꯊꯣꯛꯄꯒꯤ ꯁꯥꯠ ꯁꯥꯠꯇ ꯕꯟꯗꯥꯒꯤ ꯍꯛꯁꯤꯡ ꯑꯩꯈꯣꯏꯗ ꯀꯔꯤ ꯀꯔꯤ ꯂꯩꯕꯒꯦ ꯍꯥꯏꯕ ꯑꯁꯦ ꯈꯪꯂꯒ ꯃꯗꯨ ꯃꯄꯨꯡ ꯐꯥꯅ ꯂꯣꯏꯅꯃꯛ ꯄꯥꯡꯊꯣꯛꯀꯗꯕꯅꯦꯕ꯫ ꯅꯠꯇꯕ ꯇꯥꯔꯒꯗꯤ ꯍꯌꯦꯡ ꯀꯌꯥꯃꯠꯀꯤ ꯅꯨꯃꯤꯠꯇ ꯑꯩꯈꯣꯏꯗꯒꯤ ꯂꯧꯊꯣꯛꯈꯤꯕ ꯃꯇꯝꯗ ꯑꯩꯈꯣꯏ ꯀꯔꯤꯁꯨ ꯎꯄꯥꯏ ꯂꯩꯔꯣꯏꯕ꯫ ꯂꯧꯒꯗꯧꯔꯤꯁꯤꯗꯤ ꯀꯅꯥꯒꯨꯝꯕꯒꯤ ꯑꯩꯅ ꯂꯨꯄꯥ 500 ꯂꯧꯔꯦ, ꯁꯤꯡꯈꯤꯗ꯭ꯔꯦ, ꯃꯍꯥꯛꯀꯤ ꯑꯗꯨꯝ ꯂꯩꯅꯈꯤꯗ꯭ꯔꯦ, ꯀꯥꯎꯅꯈ꯭ꯔꯦ, ꯂꯣꯏꯈ꯭ꯔꯦ꯫ ꯀꯌꯥꯃꯠꯀꯤ ꯅꯨꯃꯤꯠꯇꯗꯤ ꯃꯉꯣꯟꯗ ꯑꯩꯒꯤ ꯂꯨꯄꯥ 500 ꯇꯣꯟꯈꯤꯃꯤ, ꯑꯗꯨꯗꯨ ꯍꯥꯏꯔꯛꯄ ꯃꯇꯝꯗ ꯑꯩ ꯂꯨꯄꯥ 500 ꯄꯤꯅꯤꯡꯉꯥꯏ ꯑꯩꯉꯣꯟꯗ ꯌꯥꯎꯔꯣꯏꯕ꯫ ꯀꯅꯥꯒꯨꯝꯕ ꯃꯤ ꯑꯃ ꯐꯥꯎꯕ ꯗꯨꯅꯤꯌꯥꯒꯤ ꯂꯩꯔꯤꯕ ꯃꯇꯥ ꯃꯥꯜꯁꯤꯡꯁꯦ ꯑꯝꯇ ꯄꯨꯔꯒ ꯆꯠꯈꯤꯕꯁꯨ ꯂꯩꯇ꯭ꯔꯤ, ꯑꯩꯈꯣꯏꯁꯨ ꯍꯟꯕ ꯃꯇꯝꯗ ꯆꯠꯂꯣꯏꯕ꯫ ꯄꯨꯔꯒ ꯖꯦꯕꯇ ꯍꯥꯞꯄꯒ ꯄꯨꯔꯨꯕꯁꯨ ꯌꯥꯔꯣꯏꯕ꯫ ꯄꯨꯔꯁꯨ ꯑꯗꯨꯒꯤ ꯀꯥꯟꯅꯕ ꯑꯝꯇ ꯂꯩꯔꯔꯣꯏꯕ꯫ ꯃꯇꯝꯗꯨꯗꯗꯤ ꯀꯔꯤꯅ ꯁꯤꯡꯒꯅꯤ? ꯑꯩꯅ ꯇꯧꯈ꯭ꯔꯤꯕ, ꯅꯃꯥꯖ ꯁꯣꯟꯈ꯭ꯔꯤꯕ, ꯔꯨꯖꯥ ꯍꯦꯟꯈ꯭ꯔꯤꯕ, ꯇꯁꯕꯤ ꯆꯠꯈ꯭ꯔꯤꯕ, ꯇꯥꯂꯤꯝ ꯇꯧꯈ꯭ꯔꯤꯕ, ꯀꯨꯔꯥꯟ ꯁꯣꯟꯈ꯭ꯔꯤꯕ, ꯍꯥꯏꯔꯤꯕ ꯑꯩꯒꯤ ꯅꯦꯀꯤꯁꯤꯡ ꯑꯁꯤꯅ ꯃꯇꯝꯗꯨꯗ ꯁꯤꯡꯉꯨꯒꯅꯦꯕ꯫ ꯑꯗꯨꯅ ꯀꯌꯥꯃꯠꯀꯤ ꯅꯨꯃꯤꯠꯇ ꯈ꯭ꯋꯥꯏꯗꯒꯤ ꯍꯦꯟꯅ ꯂꯥꯏꯔꯒꯗꯧꯔꯤꯕ ꯃꯤ ꯑꯁꯤ ꯀꯅꯥꯅꯣ? ꯃꯤꯑꯣꯏꯕꯒꯤ ꯍꯛ ꯃꯌꯥꯝ ꯑꯃ ꯃꯠꯂꯒ, ꯃꯤꯑꯣꯏꯕꯒꯤ ꯍꯛ ꯃꯌꯥꯝ ꯑꯃ ꯆꯥꯁꯤꯜꯂꯒ ꯂꯥꯛꯏꯕ ꯃꯤ ꯑꯗꯣ, ꯑꯗꯨꯅ ꯈ꯭ꯋꯥꯏꯗꯒꯤ ꯍꯦꯟꯅ ꯂꯥꯏꯔꯕ ꯃꯤ ꯑꯣꯏꯒꯅꯦꯕ ꯀꯌꯥꯃꯠꯀꯤ ꯅꯨꯃꯤꯠꯇ꯫ ꯑꯗꯨꯅ ꯃꯤꯒꯤ ꯍꯛꯁꯤꯡ ꯑꯩꯈꯣꯏꯗ ꯌꯥꯔꯤꯕ ꯃꯈꯣꯏ ꯍꯛ ꯑꯃ ꯐꯥꯎꯕ ꯆꯪꯍꯟꯗꯅꯤꯡꯉꯥꯏꯒꯤ ꯍꯣꯠꯅꯕ, ꯃꯁꯤ ꯑꯩꯈꯣꯏꯒꯤ ꯑꯆꯧꯕ ꯏꯊꯧ ꯑꯣꯏꯒꯗꯕꯅꯦꯕ꯫ ꯑꯗꯣ ꯑꯩꯈꯣꯏꯅ ꯈꯜꯂꯦ, ꯀꯅꯥꯒꯨꯝꯕꯒꯤ ꯄꯩꯁꯥ ꯇꯣꯟꯈꯤꯕ, ꯁꯤꯒꯨꯝꯕ ꯂꯟ ꯑꯣꯏꯅ ꯇꯣꯟꯈꯤꯕꯁꯤꯡ ꯑꯁꯦ, ꯃꯁꯤ ꯈꯛꯇꯅꯤ ꯃꯤꯒꯤ ꯇꯣꯟꯕ, ꯑꯇꯩꯗꯤ ꯅꯠꯇꯦꯅ ꯈꯜꯂꯝꯕꯁꯨ ꯌꯥꯏꯑꯕ꯫ ꯑꯗꯣ ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯅ ꯑꯩꯈꯣꯏꯗ ꯔꯍꯝ ꯇꯧꯔꯤꯕ ꯑꯁꯨꯝꯅ ꯑꯩꯈꯣꯏꯅ ꯃꯤꯉꯣꯟꯗ ꯔꯍꯝꯃꯛ ꯇꯧꯕ ꯉꯝꯗ꯭ꯔꯒꯁꯨ, ꯃꯈꯣꯏꯒꯤ ꯂꯟꯗꯣꯟꯁꯤꯡꯁꯤꯗ ꯀꯔꯤ ꯀꯔꯤ ꯆꯟꯕꯒꯦ ꯍꯥꯏꯕ ꯃꯇꯝꯗ, ꯑꯩꯈꯣꯏꯅ ꯀꯅꯥꯒꯨꯝꯕ ꯃꯤ ꯑꯃꯗ ꯑꯩꯅ ꯃꯥꯁꯤ ꯃꯔꯥꯜ ꯂꯩꯇꯕꯤꯗ ꯃꯉꯣꯟꯗ ꯑꯩꯅ ꯑꯀꯥꯝꯄꯦꯠ ꯍꯥꯏꯔꯦ, ꯆꯤꯟ ꯊꯤꯔꯦꯕ꯫ ꯑꯩꯅ ꯃꯉꯣꯟꯗ ꯆꯤꯟ ꯊꯤꯔꯦꯕ꯫ ꯑꯩꯅ ꯉꯝꯃꯦꯅ ꯃꯉꯣꯟꯗ ꯃꯥꯕꯨ ꯅꯝꯊꯨꯔꯒ, ꯍꯥꯏꯕꯗꯤ ꯃꯥꯕꯨ, ꯃꯥꯅ ꯆꯨꯝꯃꯤꯕ ꯃꯐꯝꯗꯨꯗ ꯑꯩꯅ ꯉꯝꯃꯤ, ꯑꯩꯅ ꯆꯤꯟ ꯊꯧꯏ, ꯑꯩꯅ ꯋꯥꯍꯩ ꯍꯩ ꯍꯥꯏꯗꯨꯅ ꯃꯔꯥꯜ ꯂꯩꯇꯕ ꯃꯤꯗꯨꯗ ꯑꯩꯅ ꯃꯔꯥꯜ ꯑꯃ ꯄꯤꯖꯜꯂꯝꯃꯦ, ꯑꯗꯨꯒ ꯑꯩꯅ ꯉꯥꯏꯍꯥꯛꯇꯪꯗꯨꯒꯤ ꯉꯝꯃꯒ ꯑꯩꯁꯤ ꯊꯣꯛꯑꯦꯕ꯫ ꯗꯨꯅꯤꯌꯥꯒꯤ ꯑꯣꯏꯅꯗꯤ ꯑꯩꯅ ꯉꯝꯈ꯭ꯔꯦ, ꯃꯖꯂꯤꯁꯇꯨꯗ ꯑꯩ ꯑꯐꯕ ꯑꯣꯏꯔꯦ, ꯃꯌꯥꯝꯅ ꯃꯥꯁꯤ ꯐꯠꯇꯕꯅꯦꯅ ꯎꯈ꯭ꯔꯦꯕ꯫ ꯃꯥꯒꯤ ꯊꯃꯣꯏꯗ ꯅꯨꯡꯉꯥꯏꯇꯕꯗꯤ ꯂꯩꯍꯧꯔꯤꯑꯕ꯫ ꯏꯁ, ꯑꯩꯅꯗꯤ ꯆꯨꯝꯃꯒ ꯃꯥꯅ ꯋꯥꯍꯩ ꯋꯥꯇꯥ ꯍꯩ, ꯃꯥꯅ ꯄꯋꯥꯔ ꯂꯩ ꯍꯥꯏꯗꯨꯅ ꯄꯣꯠꯁꯦ ꯑꯩꯉꯣꯟꯗ ꯉꯝꯈ꯭ꯔꯤꯃꯤꯀꯣ ꯍꯥꯏꯕꯁꯤ ꯅꯨꯡꯉꯥꯏꯇꯕ ꯂꯩꯈ꯭ꯔꯦꯕ꯫ ꯀꯌꯥꯃꯠꯀꯤ ꯅꯨꯃꯤꯠꯇ ꯅꯨꯡꯉꯥꯏꯇꯕ ꯂꯩꯈ꯭ꯔꯤꯕ ꯃꯤꯗꯨꯅ ꯂꯥꯛꯑꯒ ꯑꯩꯉꯣꯟꯗꯒꯤ ꯕꯗꯂꯥ ꯂꯧꯔꯒꯅꯦꯕ꯫ ꯕꯗꯂꯥ ꯂꯧꯔꯒꯗꯧꯔꯤꯁꯦ ꯑꯩꯒꯤ ꯅꯦꯀꯤꯅꯦꯕ ꯂꯧꯔꯒꯗꯧꯔꯤꯁꯦ꯫ ꯀꯅꯥꯒꯨꯝꯕ ꯑꯝꯗ ꯖꯨꯜꯃ ꯇꯧꯕ ꯍꯥꯏꯔꯤꯁꯦ ꯑꯗꯨꯅꯦꯕ꯫ ꯑꯩꯅ ꯉꯝꯃꯦ ꯍꯥꯏꯗꯨꯅ, ꯑꯩꯉꯣꯟꯗ ꯄꯋꯥꯔ ꯂꯩ ꯍꯥꯏꯗꯨꯅ, ꯑꯩꯅ ꯃꯥꯗꯨꯕꯨ ꯅꯝꯊꯠꯂꯝꯕ, ꯁꯤꯔꯤꯐ ꯆꯤꯟ ꯈꯛꯇ ꯊꯤꯔꯝꯃꯦ, ꯃꯤꯗꯨꯅ ꯅꯨꯡꯉꯥꯏꯇꯕ ꯂꯩꯍꯧꯔꯦꯕ꯫ ꯑꯗꯨ ꯅꯨꯡꯉꯥꯏꯇꯕ ꯂꯩꯍꯧꯔꯤꯗꯣ ꯍꯌꯦꯡ ꯀꯌꯥꯃꯠꯀꯤ ꯅꯨꯃꯤꯠꯇ ꯑꯩꯉꯣꯟꯗꯒꯤ ꯕꯗꯂꯥ ꯂꯧꯕ ꯂꯥꯛꯀꯅꯦꯕ꯫ ꯑꯗꯨꯅ ꯅꯨꯡꯁꯤꯖꯔꯕ ꯍꯖꯔꯥꯠꯁꯤꯡ, ꯑꯩꯈꯣꯏ ꯃꯁꯦꯟꯒꯤ ꯃꯔꯛꯇ ꯂꯩꯔꯤꯕ ꯄꯣꯠꯁꯤꯡ ꯑꯁꯦ ꯃꯁꯤ ꯃꯇꯝ ꯈꯨꯗꯤꯡꯃꯛꯇ ꯁꯥꯐ ꯁꯨꯇ꯭ꯔꯥ, ꯑꯁꯦꯡꯕ ꯑꯣꯏꯅ ꯊꯝꯒꯗꯕꯅꯤ꯫ ꯅꯠꯇꯕ ꯇꯥꯔꯒꯗꯤ ꯑꯩꯈꯣꯏ ꯈ꯭ꯋꯥꯏꯗꯒꯤ ꯂꯥꯏꯔꯕ ꯃꯤꯁꯤꯡꯗꯨꯒꯤ ꯃꯅꯨꯡꯗ ꯆꯟꯒꯅꯦꯕ ꯀꯌꯥꯃꯠꯀꯤ ꯅꯨꯃꯤꯠꯇ꯫ ꯑꯁꯤ ꯉꯁꯤ ꯐꯥꯎꯗ ꯑꯩꯈꯣꯏꯅ ꯃꯤꯉꯣꯟꯗ ꯅꯨꯡꯉꯥꯏꯇꯕ ꯊꯝꯈꯤꯕ, ꯃꯤꯒꯤ ꯅꯨꯡꯉꯥꯏꯇꯕ ꯑꯩꯈꯣꯏꯗ ꯂꯩꯔꯛꯄꯁꯤꯡ ꯑꯩꯈꯣꯏꯅ ꯂꯣꯏꯅꯃꯛ ꯀꯣꯛꯊꯣꯛꯅꯍꯜꯂꯁꯤ, ꯆꯥꯝꯊꯣꯛꯅꯍꯧꯔꯁꯦꯕ꯫ ꯑꯗꯨꯒ ꯑꯩ ꯏꯁꯥꯗꯤ ꯀꯔꯤ ꯑꯣꯏꯒꯅꯤ? ꯑꯩ ꯏꯁꯥꯗꯤ ꯈ꯭ꯋꯥꯏꯗꯒꯤ ꯍꯦꯟꯅ ꯃꯥꯐ ꯇꯧꯕ ꯃꯤ ꯑꯣꯏꯒꯅꯦꯕ, ꯑꯣꯏꯐꯝ ꯊꯣꯛꯑꯦꯕ꯫ ꯅꯣꯡꯃ ꯁꯍꯥꯕꯥꯏ ꯀꯤꯔꯥꯝ ꯑꯃ ꯁꯍꯥꯕꯥꯒꯤ ꯃꯖꯂꯤꯁ ꯃꯔꯛꯇ ꯃꯥꯁꯤ ꯆꯪꯉꯛꯑꯒ ꯐꯝꯃꯩ꯫ ꯃꯍꯥꯛꯁꯤ ꯂꯥꯛꯄ ꯎꯕ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏ, "ꯑꯗꯨ ꯑꯁꯤ ꯂꯥꯛꯏꯕ ꯃꯤ ꯑꯁꯤ ꯖꯟꯅꯇꯤꯅꯤ" ꯍꯥꯏꯅ ꯍꯥꯏ꯫ ꯃꯍꯥꯛ ꯌꯧꯁꯤꯜꯂꯛꯑꯦ, ꯐꯝꯃꯦ ꯃꯖꯂꯤꯁꯇ꯫ ꯑꯗꯨꯗꯨꯒ ꯃꯖꯂꯤꯁ ꯂꯣꯏꯔꯦ, ꯑꯃꯨꯛ ꯃꯌꯨꯝꯗ ꯍꯜꯂ ꯆꯠꯈ꯭ꯔꯦ꯫ ꯁꯍꯥꯕꯥꯁꯤꯡꯒꯤ ꯃꯅꯨꯡꯗꯒꯤ ꯁꯍꯥꯕꯥ ꯑꯃ ꯃꯉꯣꯟꯗ ꯅꯨꯡꯉꯥꯏꯇꯕ ꯑꯃ ꯐꯥꯎꯔꯦꯕ, ꯀꯤ ꯀꯔꯤꯒꯤꯅꯣ ꯑꯜꯂꯥꯍ ꯇꯥꯂꯥꯅ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯁꯤ ꯖꯟꯅꯇꯤꯅꯦꯅ ꯍꯥꯏꯔꯤꯕꯁꯤ, ꯃꯍꯥꯛ ꯀꯔꯝꯕ ꯑꯍꯦꯟꯕ ꯑꯃꯜ ꯇꯧꯕꯒꯤꯗꯃꯛꯇꯅꯣ ꯑꯜꯂꯥꯍꯒꯤ ꯔꯁꯨꯜ ꯃꯁꯥꯃꯛꯅ ꯗꯨꯅꯤꯌꯥꯗ ꯍꯤꯡꯉꯒ ꯆꯠꯂꯤꯉꯩꯗꯒꯤ ꯍꯧꯅ ꯃꯥꯁꯤ ꯖꯟꯅꯇꯤꯅꯦꯅ ꯍꯥꯏꯔꯤꯁꯤ? ꯍꯥꯏꯕꯁꯤ ꯃꯥꯏ ꯊꯃꯣꯏꯗ ꯅꯨꯡꯉꯥꯏꯇꯕ ꯑꯃ ꯐꯥꯎꯔꯦꯕ꯫ ꯅꯨꯡꯉꯥꯏꯇꯕ ꯐꯥꯎꯔꯤꯁꯤ ꯀꯔꯤꯅꯣ? ꯃꯥꯁꯤ ꯑꯗꯨ ꯑꯣꯏꯈ꯭ꯔꯦ, ꯑꯗꯨꯅ ꯃꯥꯕꯨ ꯊꯨꯒꯥꯏꯒꯦ ꯍꯥꯏꯕꯒꯤ ꯅꯠꯇꯦꯀꯣ꯫ ꯃꯉꯣꯟꯗ ꯅꯨꯡꯉꯥꯏꯇꯕ ꯐꯥꯎꯔꯤꯁꯤ, ꯑꯩꯁꯨ ꯑꯁꯨꯃꯥꯏꯅ ꯑꯣꯏꯅꯤꯡꯉꯤ꯫ ꯃꯍꯥꯛꯁꯤ ꯍꯤꯡꯉꯒ ꯗꯨꯅꯤꯌꯥꯗ ꯂꯩꯔꯤꯉꯩꯗꯒꯤ ꯍꯧꯅ ꯑꯜꯂꯥꯍꯒꯤ ꯔꯁꯨꯜꯅ ꯖꯟꯅꯇꯤꯅꯦꯅ ꯍꯥꯏꯔꯤꯕꯁꯦ, ꯑꯁꯨꯝꯅ ꯑꯩꯁꯨ ꯑꯣꯏꯅꯤꯡꯉꯤ ꯍꯥꯏꯕꯒꯤ ꯃꯉꯣꯟꯗ ꯅꯨꯡꯉꯥꯏꯇꯕ ꯑꯃ ꯐꯥꯎꯔꯦꯕ꯫ ꯃꯍꯥꯛꯅ ꯍꯧꯖꯤꯛꯀꯤ ꯁꯍꯥꯕꯥꯗꯨꯒꯤ ꯃꯇꯨꯡꯗ ꯑꯗꯨꯝ ꯏꯟꯅꯔ ꯆꯠꯂꯦ꯫ ꯃꯥꯒꯤ ꯃꯌꯨꯝ ꯌꯧꯔꯦ, ꯑꯗꯨꯒ ꯃꯌꯨꯝꯗ ꯃꯥꯁꯤ ꯃꯦꯍꯃꯥꯟ ꯑꯣꯏꯅ ꯂꯩꯔꯦ꯫ ꯃꯍꯥꯛꯅ ꯂꯩꯔꯤꯁꯤ ꯀꯔꯤ ꯃꯔꯝꯒꯤꯅꯣ ꯍꯥꯏꯕ ꯃꯇꯝꯗ, ꯃꯍꯥꯛꯁꯤ ꯀꯔꯤ ꯑꯍꯦꯟꯕ ꯑꯃꯜ ꯇꯧꯔꯤꯃꯣ, ꯑꯩꯈꯣꯏꯅ ꯇꯧꯔꯤꯁꯤꯗꯒꯤ ꯑꯍꯦꯟꯕ ꯀꯔꯤ ꯑꯃꯜ ꯇꯧꯔꯤꯃꯣ ꯍꯥꯏꯕꯗꯨꯅꯦꯕ ꯊꯤꯕ ꯆꯠꯂꯤꯁꯤ, ꯑꯜꯂꯥꯍꯒꯤ ꯔꯁꯨꯜꯅ ꯖꯟꯅꯇꯤꯅꯤ ꯍꯥꯏꯈꯤꯕꯗꯨꯒꯤꯗꯃꯛꯇ꯫ ꯃꯍꯥꯛ ꯆꯠꯂꯦ, ꯁꯍꯥꯕꯥꯗꯨꯒꯤ ꯃꯌꯨꯝꯗ ꯂꯩꯔꯦ, ꯑꯍꯤꯡ ꯂꯩꯔꯦ ꯃꯥꯁꯦ꯫ ꯃꯍꯥꯛ ꯑꯗꯨꯝ ꯁꯦꯟꯅꯩ, ꯃꯥꯁꯤ ꯀꯔꯤ ꯑꯍꯦꯟꯕ ꯑꯃꯜ ꯇꯧꯔꯤꯃꯣꯅ꯫ ꯅꯨꯃꯤꯠ 3ꯅꯤ ꯂꯩꯔꯦ, ꯅꯨꯃꯤꯠ 3ꯅꯤ ꯂꯩꯔꯕ ꯃꯇꯨꯡꯁꯤꯗꯁꯨ ꯃꯍꯥꯛꯅ ꯀꯔꯤꯒꯨꯝꯕ ꯑꯃ ꯐꯥꯎꯕ, ꯑꯍꯦꯟꯕ ꯑꯃꯜ ꯑꯃ ꯐꯥꯎ ꯊꯦꯡꯅꯕ ꯉꯝꯗ꯭ꯔꯦ꯫ ꯃꯗꯨꯗꯒꯤ ꯃꯍꯥꯛꯅ ꯑꯥꯖꯤꯖ ꯑꯣꯏꯗꯅ ꯃꯍꯥꯛꯉꯣꯟꯗ ꯍꯥꯏꯔꯦ, "ꯍꯖꯔꯠ, ꯑꯩꯅ ꯅꯪꯒꯤ ꯅꯌꯨꯝꯗ ꯂꯥꯛꯑꯒ ꯂꯩꯔꯤꯕꯁꯤ ꯑꯩꯒꯤ ꯌꯨꯝꯗ ꯑꯋꯥꯕ ꯀꯔꯤꯁꯨ ꯂꯩꯕ ꯅꯠꯇꯦ, ꯄ꯭ꯔꯣꯕ꯭ꯂꯦꯝ ꯂꯩꯕ ꯅꯠꯇꯦ, ꯑꯩ ꯆꯥꯅꯤꯡꯉꯥꯏ ꯊꯛꯅꯤꯡꯉꯥꯏ ꯂꯩꯇꯕꯁꯨ ꯅꯠꯇꯦ, ꯀꯔꯤꯒꯨꯝꯕ ꯑꯃ ꯐꯥꯎꯕ ꯂꯩꯕ ꯅꯠꯇꯦ꯫ ꯁꯤꯔꯐ ꯑꯩꯅ ꯂꯥꯛꯈ꯭ꯔꯤꯕ ꯑꯁꯤꯗꯤ ꯅꯪꯅ ꯅꯍꯥꯟ ꯅꯨꯃꯤꯠꯇꯨꯗ ꯑꯜꯂꯥꯍꯒꯤ ꯔꯁꯨꯜꯒꯤ ꯃꯖꯂꯤꯁꯇ ꯂꯥꯛꯄ ꯃꯇꯝꯗ ꯅꯍꯥꯛꯅ ꯌꯧꯁꯤꯜꯂꯛꯇ꯭ꯔꯤꯉꯩ ꯃꯃꯥꯡꯗ ꯑꯜꯂꯥꯍꯒꯤ ꯔꯁꯨꯜꯅ ꯑꯁꯤ ꯂꯥꯛꯏꯁꯤ ꯖꯟꯅꯇꯤꯅꯤ ꯍꯥꯏꯅ ꯍꯥꯏꯈꯤ꯫ ꯑꯗꯨꯗ ꯑꯩꯒꯤ ꯊꯃꯣꯏꯗ ꯈꯟꯈꯤ, ꯃꯍꯥꯛꯅ ꯑꯩꯉꯣꯟꯗꯒꯤ ꯀꯔꯤ ꯑꯍꯦꯟꯕ ꯑꯃꯜ ꯇꯧꯔꯤꯃꯣ, ꯃꯁꯤ ꯑꯩꯁꯨ ꯈꯪꯉꯒ ꯑꯗꯨꯒꯤ ꯑꯃꯜꯗꯨ ꯇꯧꯒꯦ ꯍꯥꯏꯅ ꯑꯩ ꯅꯪ ꯈꯪꯍꯟꯗꯕꯤꯗ ꯅꯪꯒꯤ ꯅꯌꯨꯝꯗ ꯂꯩꯔꯒ ꯅꯪ ꯀꯔꯤ ꯑꯍꯦꯟꯕ ꯑꯃꯜ ꯇꯧꯕꯅꯣ ꯍꯥꯏꯗꯨꯅ ꯑꯩ ꯊꯤꯕ ꯂꯥꯛꯄꯅꯤ꯫ ꯇꯧꯕꯇꯕꯨ ꯑꯩꯅ ꯅꯉꯣꯟꯗ ꯀꯔꯤꯒꯨꯝꯕ ꯑꯍꯦꯟꯕ ꯑꯃꯜ ꯑꯃ ꯐꯥꯎꯕ ꯎꯗꯦ꯫ ꯑꯩꯈꯣꯏꯅ ꯆꯥꯔꯤꯕ ꯑꯗꯨꯃꯥꯏꯅ ꯅꯪꯁꯨ ꯆꯥꯔꯤ, ꯑꯩꯈꯣꯏꯅ ꯊꯛꯏꯕ ꯑꯗꯨꯃꯥꯏꯅ ꯅꯪꯁꯨ ꯊꯛꯏ, ꯑꯩꯈꯣꯏꯅ ꯅꯃꯥꯖ ꯁꯣꯜꯂꯤꯕ ꯑꯗꯨꯃꯥꯏꯅ ꯅꯪꯁꯨ ꯁꯣꯜꯂꯤ, ꯑꯩꯈꯣꯏꯅ ꯇꯧꯔꯤꯕ ꯑꯃꯜꯁꯤꯒ ꯆꯞ ꯃꯥꯟꯅꯅ ꯅꯪꯁꯨ ꯇꯧꯔꯤ꯫ ꯑꯗꯨ ꯅꯪꯒꯤ ꯀꯔꯤ ꯑꯍꯦꯟꯕ ꯑꯃꯜ ꯂꯩꯕꯒꯤꯗꯃꯛꯇꯅꯣ ꯑꯜꯂꯥꯍꯒꯤ ꯔꯁꯨꯜꯅ ꯅꯍꯥꯛꯉꯣꯟꯗ ꯖꯟꯅꯇꯤꯅꯤ ꯍꯥꯏꯈ꯭ꯔꯤꯕ ꯑꯁꯤ? ꯃꯁꯤꯇꯪ ꯅꯪ ꯑꯩꯉꯣꯟꯗ ꯍꯥꯏꯕꯤꯌꯨ" ꯍꯥꯏꯅ ꯁꯍꯥꯕꯥꯏ ꯀꯤꯔꯥꯝꯁꯤꯅ ꯍꯪꯉꯤ꯫ ꯍꯥꯏꯔꯤꯕ ꯑꯜꯂꯥꯍꯒꯤ ꯔꯁꯨꯜꯅ ꯖꯟꯅꯇꯤꯅꯤ ꯍꯥꯏꯅ ꯍꯥꯏꯈ꯭ꯔꯤꯕ ꯁꯍꯥꯕꯤꯗꯨꯅ ꯍꯥꯏꯔꯛꯏ, "ꯑꯩ ꯑꯍꯦꯟꯕ ꯑꯃꯜꯗꯤ ꯀꯔꯤꯁꯨ ꯇꯧꯗꯦ꯫ ꯀꯔꯤ ꯃꯔꯝꯒꯤꯗꯃꯛꯇ ꯑꯜꯂꯥꯍꯒꯤ ꯔꯁꯨꯜꯅ ꯑꯩꯕꯨ ꯖꯟꯅꯇꯤꯅꯤ ꯍꯥꯏꯕꯤꯔꯤꯕꯅꯣ? ꯑꯩꯒꯤꯗꯤ ꯂꯥꯏꯕꯛ ꯐꯕꯅꯤ꯫ ꯑꯗꯨꯕꯨ ꯃꯔꯝꯗꯨꯗꯤ ꯑꯩ ꯀꯔꯝꯕꯒꯤꯅꯣ ꯍꯥꯏꯕꯗꯤ ꯈꯪꯗꯦ꯫ ꯑꯍꯦꯟꯕ ꯑꯃꯜꯗꯤ ꯀꯔꯤꯁꯨ ꯇꯧꯗꯦ꯫ ꯍꯥ, ꯑꯩꯅ ꯇꯧꯕ ꯑꯃꯜ ꯑꯃꯈꯛꯇꯤ ꯂꯩ꯫ ꯃꯗꯨꯗꯤ ꯑꯩ ꯍꯔ ꯇꯨꯝꯂꯝꯗꯥꯏ ꯈꯨꯗꯤꯡꯒꯤ ꯑꯩ ꯐꯝꯃꯒ ꯃꯤꯒꯤ ꯑꯩꯉꯣꯟꯗ ꯍꯦꯟꯖꯜꯂꯛꯄ ꯈꯨꯗꯤꯡꯃꯛ ꯑꯩꯅ ꯂꯣꯏꯅꯃꯛ ꯃꯥꯐ ꯇꯧꯊꯣꯛꯄꯤ꯫ ꯍꯥꯏꯕꯗꯤ ꯑꯩꯉꯣꯟꯗ ꯃꯤꯒꯤ ꯍꯦꯟꯖꯜꯂꯛꯄ, ꯃꯤꯅ ꯂꯥꯜꯂꯛꯄ ꯈꯨꯗꯤꯡꯃꯛ, ꯃꯤꯒꯤ ꯃꯔꯥꯟ ꯈꯨꯗꯤꯡꯃꯛꯁꯦ ꯑꯩ ꯑꯜꯂꯥꯍꯒꯤꯗꯃꯛꯇ ꯇꯨꯝꯂꯝꯗꯥꯏ ꯈꯨꯗꯤꯡꯒꯤ ꯂꯣꯏꯅꯃꯛ ꯀꯣꯛꯊꯣꯛꯑꯒ ꯇꯨꯝꯃꯤ꯫ ꯁꯤꯒꯤ ꯑꯃꯜꯁꯤ ꯑꯣꯏꯔꯝꯕꯗꯤ, ꯁꯤꯒꯤ ꯑꯃꯜꯁꯤꯒꯤꯗꯃꯛꯇ ꯑꯣꯏꯔꯝꯕꯁꯨ ꯌꯥꯏ, ꯑꯗꯨꯒ ꯑꯩ ꯑꯇꯩ ꯑꯍꯦꯟꯕ ꯑꯃꯜꯗꯤ ꯂꯩꯇꯦ" ꯁꯤꯅꯤ꯫ ꯑꯗꯣ ꯍꯥꯏꯔꯤꯕ ꯁꯍꯥꯕꯤꯗꯨꯅ, "ꯍꯥ, ꯅꯪꯒꯤ ꯁꯤꯒꯤ ꯑꯃꯜꯁꯤꯅ ꯃꯔꯝ ꯑꯣꯏꯔꯒꯅꯤ ꯑꯜꯂꯥꯍꯒꯤ ꯔꯁꯨꯜꯅ ꯅꯪꯕꯨ ꯖꯟꯅꯇꯤꯅꯦ ꯍꯥꯏꯔꯤꯕ ꯑꯁꯤ" ꯍꯥꯏꯅ ꯍꯥꯏꯔꯝꯃꯦꯕ꯫ ꯑꯗꯣ ꯅꯨꯡꯁꯤꯖꯔꯕ ꯍꯖꯔꯥꯠꯁꯤꯡ, ꯑꯩꯈꯣꯏꯗ ꯃꯤꯒꯤ ꯍꯦꯟꯖꯜꯂꯛꯄ, ꯃꯤꯒꯤ ꯑꯩꯉꯣꯟꯗ ꯂꯥꯜꯂꯛꯄꯁꯤꯡꯁꯦ ꯑꯩꯅ ꯀꯣꯛꯊꯣꯛꯄ ꯇꯥꯏꯌꯦꯕ꯫ ꯖꯤꯇꯅꯥ ꯑꯩꯅ ꯀꯣꯛꯊꯣꯛꯏ ꯃꯈꯩ ꯑꯜꯂꯥꯍꯅ ꯑꯩꯕꯨꯁꯨ ꯀꯣꯛꯊꯣꯛꯄꯤꯒꯅꯦꯕ꯫ ꯑꯗꯨꯅꯦꯕ ꯑꯜꯂꯥꯍꯅ ꯍꯥꯏꯔꯤꯁꯤ, "ꯅꯪꯅ ꯖꯃꯤꯟ ꯋꯥꯂꯥꯗ ꯔꯍꯝ ꯇꯧꯔꯗꯤ ꯑꯩꯅ ꯅꯉꯣꯟꯗ ꯔꯍꯝ ꯇꯧꯒꯅꯦꯅ"꯫ ꯑꯩꯅ ꯀꯅꯥꯒꯨꯝꯕ ꯖꯃꯤꯟ ꯋꯥꯂꯥ ꯑꯝꯗ ꯔꯍꯝ ꯇꯧꯔꯦ, ꯃꯥꯒꯤ ꯃꯔꯥꯟꯗꯣ ꯑꯩꯅ ꯀꯣꯛꯊꯣꯛꯄꯤꯔꯦ, ꯃꯥꯁꯤꯅ ꯀꯔꯤꯒꯨꯝꯕ ꯑꯆꯧꯕ ꯑꯔꯥꯟꯕ ꯇꯧꯔꯝꯃꯁꯨ ꯑꯩꯉꯣꯟꯗ ꯂꯥꯜꯂꯛꯑꯦ, ꯑꯩꯅ ꯑꯜꯂꯥꯍꯒꯤꯗꯃꯛꯇ ꯃꯥꯕꯨ ꯃꯥꯐ ꯇꯧꯊꯣꯛꯄꯤꯔꯦ꯫ ꯑꯗꯨ ꯑꯣꯏꯔꯗꯤ ꯑꯩꯅ ꯃꯥꯐ ꯇꯧꯔꯗꯤ ꯃꯥꯒꯤ ꯒꯜꯇꯤ ꯃꯆꯥꯒꯤꯗꯃꯛꯇ ꯑꯣꯏꯔꯝꯕ ꯌꯥꯏꯑꯕ꯫ ꯑꯩꯅ ꯃꯥꯐ ꯇꯧꯔꯤꯗꯨꯗꯤ ꯑꯩꯒꯤ ꯍꯦꯁꯤꯌꯠꯀꯤ ꯃꯨꯇꯥꯕꯤꯛ ꯑꯩꯅ ꯃꯥꯐ ꯇꯧꯕꯅꯦꯕ꯫ ꯑꯗꯨꯒ ꯑꯜꯂꯥꯍꯅ ꯃꯥꯐ ꯇꯧꯔꯛꯄ, ꯑꯜꯂꯥꯍꯅ ꯔꯍꯝ ꯇꯧꯔꯛꯄ ꯃꯇꯝꯗꯗꯤ ꯑꯩꯒꯤ ꯍꯦꯁꯤꯌꯠꯇꯒꯤ ꯍꯦꯟꯅ ꯋꯥꯡꯕ ꯉꯥꯛꯇꯅꯦꯕ ꯑꯜꯂꯥꯍꯅ ꯔꯍꯝ ꯇꯧꯔꯛꯀꯗꯧꯔꯤꯁꯤꯗꯤ꯫ ꯑꯗꯨꯅ ꯑꯩꯈꯣꯏꯅ ꯖꯃꯤꯟ ꯋꯥꯂꯥꯗ ꯔꯍꯝ ꯇꯧ ꯍꯥꯏꯔꯤꯕꯁꯤ ꯑꯗꯨꯅꯦꯕ꯫ ꯑꯗꯨꯅ ꯑꯩ ꯏꯁꯥꯗꯤ ꯀꯔꯤ ꯑꯣꯏꯒꯅꯤ ꯍꯥꯏꯕ ꯃꯇꯝꯗ, ꯑꯩ ꯀꯣꯛꯊꯣꯛꯄ, ꯀꯔꯤꯒꯨꯝꯕ ꯀꯅꯥꯒꯨꯝꯕ ꯃꯤ ꯑꯃꯗ ꯑꯩꯒꯤ ꯂꯨꯄꯥ 500 ꯂꯩꯈ꯭ꯔꯦ, ꯃꯥꯁꯤ ꯁꯤꯡꯉꯛꯄ ꯉꯝꯗ꯭ꯔꯦ, ꯁꯤꯡꯕ ꯉꯝꯃꯔꯣꯏ ꯈꯪꯉꯦꯕ꯫ ꯑꯩꯅ ꯍꯥꯏꯔꯦ, "ꯀꯌꯥꯃꯠꯀꯤ ꯅꯨꯃꯤꯠꯇ ꯂꯧꯒꯅꯦꯅ" ꯍꯥꯏꯔꯦꯕ꯫ ꯇꯣ, ꯕꯍꯔꯍꯥꯜ, ꯀꯌꯥꯃꯠꯀꯤ ꯅꯨꯃꯤꯠꯇ ꯑꯩꯅ ꯃꯉꯣꯟꯗꯒꯤ ꯂꯧꯕ ꯃꯇꯝꯗ ꯂꯨꯄꯥ 500ꯗꯨꯒꯤ ꯅꯦꯀꯤ 500 ꯂꯧꯈ꯭ꯔꯅꯦꯕ꯫ ꯑꯗꯨꯗꯤ ꯕꯗꯂꯥꯒꯤ ꯕꯗꯂꯥ ꯑꯣꯏꯔꯅꯦꯕ꯫ ꯑꯗꯨ ꯃꯇꯝꯗꯨꯗ ꯑꯩꯅ ꯍꯥꯏꯔꯦꯕ ꯗꯨꯅꯤꯌꯥꯗ, "ꯑꯩꯅ ꯅꯪꯕꯨ ꯑꯜꯂꯥꯍꯒꯤꯗꯃꯛꯇ ꯃꯥꯐ ꯇꯧꯊꯣꯛꯄꯤꯔꯦꯅ" ꯑꯩꯁꯤ ꯃꯥꯁꯤ ꯃꯥꯐ ꯇꯧꯕꯤꯈ꯭ꯔꯦꯕ꯫ ꯑꯜꯂꯥꯍ ꯇꯥꯂꯥꯅ ꯍꯌꯦꯡ ꯀꯌꯥꯃꯠꯀꯤ ꯅꯨꯃꯤꯠꯇ ꯑꯩꯉꯣꯟꯗ ꯄꯤꯒꯗꯧꯕꯗꯨꯗꯤ ꯂꯨꯄꯥ 500ꯒꯤ ꯅꯦꯀꯤ 500ꯗꯣ ꯑꯗꯨ ꯅꯠꯇꯦꯕ꯫ ꯑꯜꯂꯥꯍꯅ ꯃꯥꯒꯤ ꯃꯥꯏꯀꯩꯗꯒꯤ ꯍꯦꯟꯒꯠ ꯊꯣꯏꯒꯠꯅ ꯑꯩꯅ ꯃꯥꯐ ꯇꯧꯈ꯭ꯔꯤꯗꯨꯒꯤꯗꯃꯛꯇ ꯕꯗꯂꯥ ꯄꯤꯕꯤꯒꯅꯦꯕ꯫ ꯑꯗꯨꯗꯤ ꯑꯜꯂꯥꯍꯅ ꯑꯩꯉꯣꯟꯗ ꯕꯗꯂꯥ ꯄꯤꯔꯛꯄꯗꯨꯅ ꯍꯦꯟꯅ ꯆꯥꯎꯕ꯭ꯔꯥ, ꯅꯠꯇ꯭ꯔꯒ ꯑꯩꯅ ꯕꯗꯂꯥ ꯂꯧꯕꯗꯨꯅ ꯍꯦꯟꯅ ꯆꯥꯎꯕ꯭ꯔꯥ? ꯁꯤ ꯑꯩꯈꯣꯏ ꯃꯨꯟꯅ ꯈꯟꯊꯁꯦꯕ꯫ ꯑꯗꯨꯅ ꯑꯩ ꯌꯥꯔꯤꯕ ꯃꯈꯩ ꯑꯩꯉꯣꯟꯗ ꯍꯦꯟꯖꯜꯂꯛꯄ ꯂꯥꯜꯂꯛꯄ ꯈꯨꯗꯤꯡꯃꯛ ꯑꯜꯂꯥꯍꯒꯤꯗꯃꯛꯇ ꯈꯜꯂꯒ ꯑꯩꯅ ꯂꯣꯏꯅꯃꯛ ꯔꯍꯝ ꯇꯧꯊꯣꯛꯄ, ꯃꯥꯐ ꯇꯧꯊꯣꯛꯄꯤꯕ, ꯀꯣꯛꯊꯣꯛꯄꯤꯕ, ꯁꯤ ꯑꯩꯒꯤ ꯏꯊꯧ ꯑꯣꯏꯕ ꯇꯥꯔꯒꯗꯤ ꯑꯩꯒꯤ ꯑꯆꯧꯕꯗꯒꯤ ꯑꯆꯧꯕ ꯑꯔꯥꯟꯕ ꯑꯜꯂꯥꯍꯅ ꯀꯩꯗꯧꯅꯨꯡꯗ ꯐꯥꯔꯛꯑꯣꯏꯕ, ꯂꯣꯏꯅꯃꯛ ꯀꯣꯛꯊꯣꯛꯄꯤꯒꯅꯦꯕ꯫ ꯑꯗꯨꯅꯦꯕ ꯖꯃꯤꯟ ꯋꯥꯂꯥꯗ ꯔꯍꯝ ꯇꯧ, ꯑꯩꯅ ꯅꯈꯣꯏꯗ ꯔꯍꯝ ꯇꯧꯒꯅꯤꯅ ꯑꯜꯂꯥꯍꯅ ꯍꯥꯏꯔꯤꯁꯦ꯫ ꯅꯨꯡꯁꯤꯖꯔꯕ ꯍꯖꯔꯥꯠꯁꯤꯡ, ꯑꯜꯂꯥꯍ ꯇꯥꯂꯥꯒꯤ ꯍꯥꯏꯔꯤꯕ ꯁꯤꯐꯠ ꯑꯁꯤꯗꯒꯤ ꯑꯩꯈꯣꯏꯅ ꯁꯕꯛ ꯑꯍꯨꯝ ꯈꯪꯕ ꯉꯝꯃꯦ꯫ ꯑꯔ-ꯔꯍꯃꯥꯅꯤꯔ ꯔꯍꯤꯝ ꯍꯥꯏꯔꯤꯕ ꯑꯜꯂꯥꯍꯒꯤ ꯁꯤꯐꯠ ꯑꯁꯤꯗꯒꯤ, ꯑꯜꯂꯥꯍꯅ ꯁꯨꯔꯦ ꯐꯥꯇꯤꯍꯥꯗ ꯃꯁꯤ ꯍꯥꯏꯔꯛꯂꯤꯕ ꯑꯁꯤꯗꯒꯤ ꯑꯩꯈꯣꯏꯅ ꯁꯕꯛ ꯑꯍꯨꯝ ꯈꯪꯖꯤꯟꯕ ꯉꯝꯃꯤ꯫ ꯁꯕꯛ ꯑꯍꯨꯝꯗꯨꯗꯤ ꯑꯍꯥꯟꯕꯗ, ꯑꯜꯂꯥꯍ ꯇꯕꯥꯔꯛ ꯋ ꯇꯥꯂꯥꯒꯤ ꯁꯤꯐꯠꯁꯦ ꯑꯁꯥꯎꯕꯗꯒꯤ ꯃꯍꯥꯛꯀꯤ ꯔꯍꯝ ꯇꯧꯕ ꯁꯤꯐꯠꯁꯤꯅ ꯍꯦꯟꯅ ꯌꯥꯝꯃꯤ ꯍꯥꯏꯕ ꯑꯁꯤ ꯑꯃ ꯑꯩꯈꯣꯏ ꯈꯪꯕ ꯉꯝꯃꯦ꯫ ꯍꯥꯏꯕꯗꯤ ꯑꯜꯂꯥꯍ ꯇꯥꯂꯥ ꯕꯟꯗꯥꯗ ꯃꯇꯝ ꯈꯨꯗꯤꯡꯃꯛꯇ ꯕꯟꯗꯥꯒꯤ ꯑꯁꯣꯏꯕꯁꯤꯡꯗ ꯔꯍꯝ ꯇꯧꯔꯒ ꯀꯣꯛꯄꯤꯔꯒ ꯑꯗꯨꯝ ꯊꯝꯃꯤ꯫ ꯃꯁꯤ ꯑꯩꯈꯣꯏꯅ ꯗꯨꯅꯤꯌꯥꯗꯁꯨ ꯐꯣꯡꯅ ꯎꯔꯕ ꯄꯣꯠꯅꯤ꯫ ꯃꯔꯝꯗꯤ ꯑꯜꯂꯥꯍꯕꯨ ꯌꯥꯕ ꯃꯤꯁꯨ ꯑꯜꯂꯥꯍꯅ ꯄꯤꯖ ꯄꯤꯊꯛꯏ, ꯑꯜꯂꯥꯍꯕꯨ ꯌꯥꯗꯕ ꯃꯤꯁꯨ ꯄꯤꯖ ꯄꯤꯊꯛꯏ, ꯑꯜꯂꯥꯍꯅ ꯍꯥꯏꯕ ꯏꯟꯕꯁꯨ ꯍꯥꯏꯕ ꯏꯟꯗꯕꯁꯨ ꯂꯣꯏꯅꯃꯛ ꯑꯥꯝ ꯑꯣꯏꯅ ꯑꯜꯂꯥꯍꯅ ꯂꯣꯏꯅꯃꯛ ꯄꯤꯖ ꯄꯤꯊꯛꯏ, ꯌꯣꯛꯄꯤ ꯊꯥꯛꯄꯤꯔꯤ꯫ ꯀꯔꯤꯒꯤꯗꯃꯛꯇꯅꯣ? ꯑꯜꯂꯥꯍꯒꯤ ꯔꯍꯃꯠꯅꯦꯕ ꯁꯤꯁꯦ꯫ ꯑꯜꯂꯥꯍꯒꯤ ꯑꯁꯥꯎꯕꯗꯒꯤ ꯑꯜꯂꯥꯍꯒꯤ ꯔꯍꯃꯠꯅ ꯍꯦꯜꯂꯦ ꯍꯥꯏꯕꯁꯦ ꯃꯁꯤ ꯑꯩꯈꯣꯏ ꯑꯍꯥꯟꯕꯗ ꯈꯪꯕ ꯉꯝꯃꯦ꯫ ꯑꯅꯤꯁꯨꯕꯗ, ꯑꯜꯂꯥꯍ ꯇꯕꯥꯔꯛ ꯋꯥ ꯇꯥꯂꯥꯒꯤ ꯁꯤꯐꯠ ꯔꯍꯃꯠꯅ ꯑꯜꯂꯥꯍꯒꯤ ꯑꯁꯥꯎꯕꯗꯒꯤ ꯍꯦꯟꯕꯅꯤꯅ, ꯑꯜꯂꯥꯍ ꯇꯥꯂꯥꯒꯤ ꯊꯣꯡ ꯃꯇꯝ ꯈꯨꯗꯤꯡꯃꯛꯇ ꯕꯟꯗꯥꯒꯤꯗꯃꯛꯇ ꯍꯥꯡꯗꯨꯅ ꯂꯩꯔꯤ꯫ ꯑꯩꯈꯣꯏꯅ ꯁꯣꯏꯔꯨꯔꯦ, ꯂꯥꯜꯂꯨꯔꯦ, ꯊꯃꯣꯏ ꯁꯦꯡꯅ ꯑꯜꯂꯥꯍꯗ ꯑꯣꯟꯁꯤꯜꯂꯛꯑꯒ ꯍꯥꯏꯖꯔꯦ, ꯑꯜꯂꯥꯍꯅ ꯑꯩꯈꯣꯏꯕꯨ ꯀꯣꯛꯄꯤꯅꯤꯡꯉꯥꯏꯒꯤ ꯇꯌꯥꯔꯗ ꯂꯩꯌꯦꯕ꯫ ꯃꯇꯝ ꯈꯨꯗꯤꯡꯃꯛꯇ ꯀꯅꯥꯒꯨꯝꯕ ꯕꯟꯗꯥ ꯑꯃ ꯑꯜꯂꯥꯍꯗ ꯇꯣꯕꯥ ꯇꯧꯔꯝꯃꯦ, ꯊꯃꯣꯏ ꯁꯦꯡꯅ ꯍꯥꯏꯖꯔꯦ, ꯑꯜꯂꯥꯍꯅ ꯃꯥꯒꯤ ꯒꯨꯅꯥ ꯀꯣꯛꯄꯤꯈ꯭ꯔꯦ꯫ ꯈꯔ ꯂꯩꯔꯒ ꯑꯃꯨꯛ ꯇꯧꯔꯨꯔꯦ, ꯑꯃꯨꯛꯀ ꯍꯥꯏꯖꯔꯦ, ꯑꯜꯂꯥꯍꯅ ꯀꯣꯛꯄꯤꯔꯦ꯫ ꯀꯔꯥꯏ ꯐꯥꯎꯕ? ꯀꯅꯥꯒꯨꯝꯕ ꯃꯤ ꯑꯃꯅ 70ꯔꯛ ꯂꯥꯜꯂꯨꯔꯦ, 70ꯔꯛ ꯑꯜꯂꯥꯍꯗ ꯍꯥꯏꯔꯦ, ꯑꯜꯂꯥꯍ ꯇꯥꯂꯥꯅ ꯃꯍꯥꯛꯄꯨ 70ꯔꯛ ꯀꯣꯛꯄꯤꯒꯅꯦꯕ, ꯏꯟꯁꯥ ꯑꯜꯂꯥꯍ꯫ ꯇꯣ ꯑꯜꯂꯥꯍꯒꯤ ꯔꯍꯃꯠꯀꯤ ꯊꯣꯡꯁꯤ ꯃꯇꯝ ꯈꯨꯗꯤꯡꯃꯛꯇ ꯕꯟꯗꯥꯒꯤꯗꯃꯛꯇ ꯍꯥꯡꯉꯒ ꯂꯩ꯫ ꯁꯤꯅ ꯑꯅꯤꯁꯨꯕ ꯁꯕꯛ ꯑꯩꯈꯣꯏ ꯈꯪꯕ ꯉꯝꯃꯤ꯫ ꯑꯍꯨꯝꯁꯨꯕ ꯁꯕꯛꯅ, ꯑꯜꯂꯥꯍ ꯔꯍꯃꯥꯟꯅꯤ, ꯑꯜꯂꯥꯍ ꯔꯍꯤꯝꯅꯤ꯫ ꯑꯜꯂꯥꯍ ꯃꯁꯥ ꯔꯍꯃꯥꯟ ꯑꯣꯔ ꯔꯍꯤꯝ ꯑꯣꯏꯕꯅꯤꯅ ꯕꯟꯗꯥꯗꯁꯨ ꯑꯜꯂꯥꯍꯅ ꯍꯨꯀꯝ ꯄꯤꯔꯤꯕ, "ꯅꯈꯣꯏ ꯃꯁꯦꯟ ꯑꯜꯂꯥꯍꯒꯤ ꯃꯈꯂꯨꯛꯁꯤꯡꯗ ꯅꯈꯣꯏ ꯔꯍꯝ ꯇꯧ, ꯑꯩꯅ ꯅꯈꯣꯏꯒꯤ ꯃꯊꯛꯇ ꯔꯍꯝ ꯇꯧꯒꯅꯤ" ꯍꯥꯏꯕ ꯑꯁꯦ, ꯃꯁꯤ ꯑꯜꯂꯥꯍꯒꯤ ꯃꯥꯏꯀꯩꯗꯒꯤ ꯄꯩꯒꯥꯝꯅꯦꯕ꯫ ꯑꯗꯨꯅ ꯑꯩꯈꯣꯏ ꯈꯨꯗꯤꯡꯃꯛ ꯑꯜꯂꯥꯍꯒꯤ ꯔꯍꯃꯠ ꯑꯁꯤꯕꯨ, ꯑꯜꯂꯥꯍꯒꯤ ꯆꯥꯎꯕ ꯉꯟꯕ ꯑꯜꯂꯥꯍꯒꯤ ꯔꯍꯃꯠ ꯑꯁꯤꯗꯒꯤ ꯑꯩꯈꯣꯏ ꯀꯥꯟꯅꯕ ꯂꯧꯍꯧꯁꯤ, ꯑꯃꯁꯨꯡ ꯑꯩꯈꯣꯏꯒꯤ ꯏꯔꯥꯟ ꯈꯨꯗꯤꯡꯃꯛ ꯑꯜꯂꯥꯍꯒꯤ ꯃꯃꯥꯡꯗ ꯁꯔꯦꯟꯗꯔ ꯇꯧꯊꯣꯛꯂꯒ ꯑꯜꯂꯥꯍꯗ ꯇꯣꯕꯥ ꯇꯧꯊꯣꯛꯄ, ꯑꯃꯁꯨꯡ ꯑꯜꯂꯥꯍꯗ ꯀꯣꯛꯊꯣꯛ ꯆꯥꯝꯊꯣꯛꯅꯔꯒ ꯑꯩꯈꯣꯏ ꯃꯇꯝ ꯈꯨꯗꯤꯡꯃꯛꯇ ꯁꯦꯡꯅ ꯂꯩꯕ꯫ ꯑꯃꯅ ꯑꯩꯈꯣꯏ ꯃꯁꯦꯟ ꯑꯃꯒ ꯑꯃꯒ ꯅꯨꯡꯁꯤ ꯆꯥꯟꯅꯅ ꯂꯩꯕ꯫ ꯀꯅꯥꯒꯨꯝꯕ ꯃꯤ ꯑꯃ ꯑꯩꯉꯣꯟꯗ ꯂꯥꯜꯂꯛꯑꯦ, ꯃꯍꯥꯛꯀꯤ ꯃꯔꯥꯟꯗꯣ ꯑꯩꯅ ꯀꯣꯛꯊꯣꯛꯄꯤꯈ꯭ꯔꯦ꯫ ꯀꯅꯥꯒꯨꯝꯕ ꯃꯤ ꯑꯃꯅ ꯍꯥꯏꯖꯔꯛꯑꯦ, ꯑꯩꯅ ꯃꯥꯒꯤ ꯀꯣꯛꯄꯤꯔꯦ꯫ ꯑꯩꯅ ꯀꯅꯥꯒꯨꯝꯕ ꯃꯤ ꯑꯃꯒꯤ ꯃꯇꯦꯡ ꯄꯥꯡꯕꯤꯈ꯭ꯔꯦ꯫ ꯑꯗꯨꯃꯥꯏꯅ ꯇꯧꯗꯅ ꯑꯜꯂꯥꯍꯒꯤ ꯂꯩꯔꯤꯕ ꯃꯈꯂꯨꯛꯁꯤꯡ ꯑꯁꯤꯗ ꯑꯩꯅ ꯔꯍꯝ ꯇꯧꯕ ꯇꯥꯔꯒꯗꯤ, ꯍꯌꯦꯡ ꯑꯜꯂꯥꯍ ꯇꯥꯂꯥꯅ ꯗꯨꯅꯤꯌꯥꯗꯁꯨ ꯑꯩꯒꯤ ꯏꯊꯛꯇ ꯂꯥꯛꯄ ꯌꯥꯕ ꯑꯐꯥꯠ ꯕꯂꯤꯌꯥꯠ ꯈꯨꯗꯤꯡꯃꯛ ꯀꯥꯏꯊꯣꯛꯄꯤꯒꯅꯤ꯫ ꯀꯌꯥꯃꯠꯀꯤ ꯅꯨꯃꯤꯠꯇꯁꯨ ꯑꯜꯂꯥꯍꯒꯤ ꯔꯍꯃꯠꯀꯤ ꯊꯣꯡ ꯑꯩꯈꯣꯏꯗ ꯃꯇꯝ ꯈꯨꯗꯤꯡꯃꯛꯇ ꯍꯥꯡꯗꯨꯅ ꯂꯩꯒꯅꯦꯕ꯫ ꯃꯁꯤꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ, ꯑꯃꯗꯤ ꯑꯜꯂꯥꯍꯒꯤ ꯍꯔ ꯃꯈꯂꯨꯛ ꯈꯨꯗꯤꯡꯃꯛꯇ ꯔꯍꯝ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ, ꯑꯃꯗꯤ ꯑꯜꯂꯥꯍꯒꯤ ꯍꯥꯡꯂꯤꯕ ꯔꯍꯃꯠꯀꯤ ꯊꯣꯡ ꯑꯁꯤꯗ ꯑꯩꯈꯣꯏ ꯆꯪꯁꯤꯜꯂꯒ ꯏꯔꯥꯠ ꯈꯨꯗꯤꯡꯃꯛ ꯑꯜꯂꯥꯍꯗ ꯇꯣꯕꯥ ꯇꯧꯊꯣꯛꯄ ꯉꯝꯕꯒꯤ ꯑꯜꯂꯥꯍꯅ ꯑꯩꯈꯣꯏꯗ ꯄꯥꯡꯒꯜ ꯄꯤꯅꯕꯤꯕ ꯑꯣꯏꯁꯅꯨ꯫ ꯃꯁꯤꯒꯤ ꯃꯊꯪꯗ ꯍꯤꯁꯥꯕꯀꯤ ꯗꯤꯟ, ꯃꯥꯂꯤꯛ ꯌꯧꯃꯤꯗꯗꯤꯟꯒꯤ ꯃꯇꯥꯡꯗ ꯑꯩꯈꯣꯏ ꯃꯊꯪ ꯑꯃꯨꯛ ꯈꯪꯃꯤꯟꯅꯁꯤ꯫ ꯍꯤꯁꯥꯕꯀꯤ ꯗꯤꯟ ꯍꯥꯏꯕꯗꯤ ꯑꯩꯈꯣꯏꯒꯤ ꯍꯤꯁꯥꯕ ꯄꯤꯕ ꯃꯇꯝꯗꯨꯗ ꯀꯔꯤ ꯑꯣꯏꯒꯅꯤ, ꯅꯨꯃꯤꯠꯇꯨꯗ ꯀꯔꯤ ꯍꯥꯂꯠ ꯑꯣꯏꯒꯅꯤ, ꯑꯜꯂꯥꯍꯅ ꯃꯁꯤꯒꯤ ꯃꯊꯪ ꯑꯩꯈꯣꯏꯗ ꯀꯔꯤ ꯍꯥꯏꯕꯤꯔꯤꯒꯦ ꯍꯥꯏꯕ ꯑꯗꯨꯒꯤ ꯃꯇꯥꯡꯗ ꯑꯩꯈꯣꯏ ꯃꯊꯪ ꯈꯪꯃꯤꯟꯅꯁꯤ, ꯏꯟꯁꯥ ꯑꯜꯂꯥꯍ꯫ ꯑꯜꯂꯥꯍꯅ ꯑꯃꯜꯒꯤ ꯄꯥꯡꯒꯜ ꯄꯤꯅꯕꯤꯕ ꯑꯣꯏꯁꯅꯨ꯫